mayambu ahan maktada Manipuri warium jauna mayambu amukka hana punemjari ngasi soikhona mayam gidamakta ne haidana phulhora story ama puduna laksari wari asili thokcharapa matamda soikhiba langkhiba kaya yaurabasu mayamna puksal chauna ngakpiu wari asi hingliba natraga laikhidraba kanagumba mataga mari lenajadi bhapna sagasaduna ijaba wari ama khapni phare mayam adudi ngasigi wari asi hongnaba tawjaraklagi ngasigi wari asigi maming Hingkol Anoba Suresh mahaki nupida sumna swairami hai tabra o kari haige thoithoina hairakpani isa ani siga aikhoi gi handak lauriba hingkol anobodo maduda pulap hekta hongurasi angang singa siga yabu yagadoribro kadobagi yarodoribano laifam asi su yamna sille madugi sumathakta Hingkolado yamna su sawi yamna su phajai mamal galoin hekta ngangnaba losilabani aidi yamna tali karigino aise isa singa se sidana hena nungai haidana adum tawraga lairabani ohoine adubudi sidana hena nungai tawbadabu laifam jaga sina krik inarabani na ada oina hongalaga laikhibani hena phatro hoi adubudi phai aduda khangzeda gyamenga mata tadre nang su aiga hekta tana dabida prap hekta loksin laga lairami loksin dabanati taseng namaki mafam jaga si laibada su yamna silli aduna ado ina pulap laiminabana pharadra hadana isi lasilubani masigi damakta nanga aiga su hana su khara su tana khrabadudi hoi khara budi tana haibabu aduda kedoraba yumpham ado hana kari karam tawdana Laiba nungai tabadu yang thohbana di phabani laiba budi nungai gani khalida haibadi ibai hoina khallaga yumpham adu pirakpani haibadi yumbu du sumamal hona yon thorakpadu da isu yaradra haiduna duma khallaga aisi yumpham adu loksilawre lamjaga kakti yamna pak saukraba poni da mamang thangba sarugodom da pukri masulai aduga maning thangba sarugodom da su laibada yamna nungai kadaba lampak masa masulai angang singi sana phamoiba su yagadoribani aidi khangdeda laigi tingi kai ama tawi haidana hairakadra di khangdre yumpham ado phajana muktang yengthokpana di phabra khalida farese ai baba hoida su salamda gi matamni ai phajana siangna haidoklaga ai su baba hoida lakhuram lammaga ai khu su sanaba tawsi kaino ase yum su pulap yaurabro yaurabani yum su pulap yaurabani yum su yauba mamal su hongba aidi sas ising singna kreda kadobagi singna gadoribano yumpham madu su adukki matik yamna phajai mafam jaga do laiba matamda yamna nungai gadoriba jaga ni pharesi baba ge ma kadadi hapeti hairaba natro hana mamang thakki matamda khradi haikrabani aduda baba su lo yamna di kapti kaptradi kaino masa nupa ahalni pokpadagi asigi yumpham asida sauraga lakle aduga sauraklaba matam asidana ado honglage haibasibu karamba mama mapana kapoidoribano hoi pumnamak to isu khangdaba nate khangi adubu mafam jaga se hongdaba su yadabanina inaw nupa sisu nupi angang thirakle masa masu haiba masu lakadori idea ado ina hongdoklage haidana wakhal asisu khallabani faresi yumpham ado laikhrabani na khoi su hongdoktaba yadre hongdoklasi isu babagi manakta mutang sanglokigi asi hairaga suresh ado mapagi manakta lakle mapada baba aisu yumpham ama ibaina sillaga launare yumpham ado hongdoklage haidana wakhal khali asoba hongdokpa budi kasu thoina kaiba laiti adubu yumpham ado kari karam tawraga hanagi laiba nungaiba yumpham oiribra natraga na yumpham ado mina hongna yonthorakpa yumpham oiribro hoi baba yumpham do mina budi yontholakpani khara hongsu hongi ipadi mina hongna yonthorakpa yumpham asikaya su thoina kadawdabani adubu nangna laige haidana lairurabanina yare ipa kasu thoidokpa su hainingai amata laiti adu baba hongna yonthorakpa hairibasi kasu thoina hekta panghong hongba soidida
ꯂꯩꯕꯗꯁꯨ ꯅꯨꯡꯉꯥꯏꯒꯗꯕꯁꯨ ꯃꯥꯜꯂꯤ ꯌꯨꯝꯐꯝ ꯑꯗꯣ ꯌꯨꯝꯁꯨ ꯌꯥꯝꯅ ꯄꯥꯛ ꯆꯥꯎꯏ ꯑꯗꯨꯒ ꯃꯃꯥꯡ ꯊꯪꯕ ꯁꯔꯨꯛ ꯑꯗꯣꯝꯗꯣ ꯃꯗꯨꯗ ꯄꯨꯈ꯭ꯔꯤ ꯑꯃꯁꯨ ꯌꯥꯝꯅ ꯆꯥꯎꯅ ꯂꯩ ꯌꯨꯝꯐꯝꯁꯨ ꯌꯥꯎꯕ ꯑꯗꯨꯒ ꯍꯤꯡꯈꯣꯜꯁꯨ ꯑꯩꯗꯤ ꯀꯌꯥ ꯊꯣꯏꯅꯁꯨ ꯃꯗꯨꯒꯤ ꯌꯨꯝꯐꯝ ꯑꯗꯣ ꯐꯔꯦꯁꯦ ꯅꯪꯅꯕꯨ ꯂꯩꯕ ꯅꯨꯡꯉꯥꯏꯒꯅꯤ ꯍꯥꯏꯔꯕꯗꯤ ꯂꯩꯖꯔꯣ ꯀꯩꯁꯨ ꯊꯣꯏꯅꯁꯨ ꯏꯄꯥꯅ ꯑꯌꯦꯠꯄ ꯑꯃꯠꯇꯁꯨ ꯄꯤꯔꯛꯂꯔꯣꯏ ꯑꯁꯤ ꯍꯥꯏꯔꯒ ꯃꯄꯥ ꯃꯆꯥꯅꯤꯁꯤ ꯋꯥꯔꯤ ꯋꯥꯇꯥꯏ ꯈꯔ ꯁꯥꯟꯅꯗꯨꯅ ꯂꯩꯔꯝꯃꯤ ꯉꯥꯏꯍꯥꯛꯇꯪꯒꯤ ꯃꯇꯨꯡꯗ ꯊꯣꯏꯊꯣꯏꯒꯤ ꯃꯅꯥꯛꯇ ꯑꯃꯨꯛ ꯂꯥꯛꯂꯦ ꯁꯨꯔꯦꯁꯁꯨ ꯑꯗꯨꯒ ꯃꯇꯩ ꯃꯅꯥꯎ ꯑꯅꯤꯗꯣ ꯋꯥꯔꯤ ꯋꯥꯇꯥꯏ ꯈꯔ ꯁꯥꯟꯅꯔꯒ ꯂꯩꯔꯝꯃꯤ ꯑꯁꯨꯝꯅ ꯃꯈꯣꯏꯅ ꯍꯣꯡꯖꯤꯟꯒꯅꯤ ꯍꯥꯏꯕꯒꯤ ꯅꯨꯃꯤꯠ ꯑꯗꯨ ꯌꯧꯔꯛꯂꯦ ꯍꯣꯡꯖꯤꯟꯒꯗꯕ ꯅꯨꯃꯤꯠ ꯑꯗꯨꯗ ꯊꯣꯏꯊꯣꯏꯗꯣ ꯌꯥꯝꯅ ꯀꯞꯄꯤ ꯍꯥꯟꯅꯒꯤ ꯌꯨꯝ ꯑꯔꯤꯕꯁꯤ ꯍꯣꯡꯗꯣꯛꯂꯒ ꯑꯅꯧꯕ ꯌꯨꯝꯐꯝꯗ ꯂꯩꯔꯅꯤ ꯈꯟꯕꯗ ꯑꯗꯨꯕꯨ ꯃꯍꯥꯛꯀꯤ ꯅꯨꯄꯥ ꯁꯨꯔꯦꯁꯁꯨ ꯅꯨꯡꯉꯥꯏꯇꯕꯗꯤ ꯐꯥꯎꯔꯤꯕꯅꯤ ꯁꯨꯔꯦꯁꯀꯤ ꯃꯄꯥ ꯃꯃꯥꯗꯨꯁꯨ ꯀꯞꯍꯧꯏ ꯑꯗꯨꯒ ꯃꯅꯥꯎ ꯅꯨꯄꯥꯗꯨꯁꯨ ꯀꯞꯍꯧꯏ ꯑꯁꯨꯝꯅ ꯂꯥꯛꯂꯦ ꯌꯨꯝꯐꯝ ꯑꯁꯤ ꯍꯣꯡꯗꯣꯛꯂꯒ ꯑꯅꯧꯕ ꯌꯨꯝꯐꯝ ꯑꯁꯤꯗ ꯂꯥꯛꯄ ꯃꯇꯝꯗ ꯌꯨꯝꯐꯝ ꯑꯁꯤ ꯌꯦꯡꯕꯗ ꯑꯁꯨꯛꯀꯤ ꯃꯇꯤꯛ ꯌꯥꯝꯅ ꯐꯖꯩ ꯁꯨꯔꯦꯁꯅ ꯌꯦꯡꯉꯨ ꯌꯨꯝꯐꯝ ꯑꯁꯤ ꯑꯗꯨꯛꯀꯤ ꯃꯇꯤꯛ ꯌꯥꯝꯅ ꯐꯖꯔꯤꯕꯁꯤ ꯌꯦꯡꯉꯨ ꯌꯨꯝꯐꯝꯁꯤꯕꯨꯗꯤ ꯌꯥꯝꯅ ꯐꯖꯩ ꯌꯥꯝꯅ ꯆꯥꯎꯏ ꯑꯗꯨꯕꯨ ꯑꯥꯗ ꯕꯕꯥꯍꯣꯏ ꯏꯃꯥꯍꯣꯏ ꯂꯩꯍꯧꯕꯗꯣ ꯑꯩꯗꯤ ꯏꯁꯥꯁꯤ ꯅꯨꯡꯉꯥꯏꯈꯤꯗ꯭ꯔꯦꯗ ꯑꯩꯁꯨ ꯅꯨꯡꯉꯥꯏꯇꯦ ꯑꯗꯨꯕꯨ ꯃꯇꯥꯡ ꯃꯇꯝꯅ ꯌꯥꯗꯕꯒꯤ ꯑꯩꯈꯣꯏꯁꯤ ꯍꯣꯡꯂꯛꯄꯅꯤ ꯃꯍꯥꯛꯀꯤ ꯃꯆꯥꯅꯨꯄꯤ ꯑꯕꯦꯊꯣꯏꯅ ꯄꯄꯥ ꯑꯁꯤꯒꯤ ꯌꯨꯝꯐꯝ ꯑꯁꯤ ꯑꯩꯈꯣꯏꯒꯤ ꯌꯨꯝꯐꯝ ꯑꯅꯧꯕ ꯑꯩꯈꯣꯏꯅ ꯂꯩꯒꯗꯧꯔꯕ꯭ꯔꯣ ꯂꯩꯒꯗꯧꯔꯕꯅꯤ ꯗꯗꯥꯒ ꯄꯨꯂꯞ ꯄꯨꯟꯅ ꯁꯤꯗꯩꯁꯤꯗ ꯄꯨꯂꯞ ꯄꯨꯟꯅ ꯂꯩꯒꯗꯧꯔꯕꯅꯤ ꯑꯁ ꯑꯩꯗꯤ ꯍꯥꯟꯅꯒꯤ ꯌꯨꯝꯐꯝ ꯑꯗꯨꯅ ꯍꯦꯟꯅ ꯅꯨꯡꯉꯥꯏꯒꯗꯕꯁꯨ ꯃꯥꯜꯂꯤ ꯌꯨꯝꯐꯝ ꯑꯁꯤ ꯑꯩꯗꯤ ꯈꯪꯗꯦ ꯏꯇꯟ ꯇꯜꯂꯤ ꯏꯆꯟ ꯀꯩꯁꯨ ꯊꯣꯏꯅ ꯋꯥꯈꯜꯗ ꯈꯜꯂꯨꯅꯨꯗ ꯕꯕꯥꯒ ꯏꯃꯥꯒꯅ ꯑꯩꯈꯣꯏꯒꯤꯗꯃꯛꯇꯅꯤ ꯍꯥꯏꯗꯅ ꯇꯧꯕꯤꯔꯤꯕ ꯃꯌꯥꯝ ꯑꯁꯤ ꯍꯌꯦꯡ ꯑꯩꯈꯣꯏꯅ ꯆꯥꯎꯔꯛꯂꯕ ꯃꯇꯝꯗ ꯅꯨꯡꯉꯥꯏꯅ ꯂꯩꯅꯕꯅꯤ ꯗꯗꯥ ꯅꯨꯡꯉꯥꯏꯅꯕꯨꯗꯤ ꯂꯩꯅꯤ ꯍꯥꯏꯕꯕꯨ ꯌꯨꯝꯐꯝ ꯑꯁꯤ ꯌꯥꯝꯅ ꯆꯥꯎꯗ꯭ꯔꯣ ꯍꯣꯏ ꯏꯆꯟ ꯑꯗꯨꯕꯨꯗꯤ ꯆꯥꯎꯏ ꯑꯁꯨꯝꯅ ꯃꯈꯣꯏꯁꯤ ꯃꯆꯤꯟ ꯃꯅꯥꯎ ꯋꯥꯔꯤ ꯋꯥꯇꯥꯏ ꯈꯔ ꯁꯥꯟꯅꯔꯕ ꯃꯇꯨꯡꯗ ꯌꯨꯝꯐꯝ ꯑꯅꯧꯕꯁꯤꯗ ꯄ꯭ꯔꯞ ꯆꯪꯂꯛꯏ ꯑꯁꯨꯝꯅ ꯉꯥꯏꯍꯥꯛꯇꯪꯒꯤ ꯃꯇꯨꯡꯗ ꯃꯈꯣꯏꯁꯨ ꯄꯣꯠ ꯆꯩ ꯄꯨꯔꯛꯄ ꯃꯤꯑꯣꯏꯁꯤꯡ ꯑꯗꯨꯁꯨ ꯃꯐꯝ ꯆꯥꯅ ꯃꯈꯣꯏꯅ ꯄꯨꯔꯛꯂꯤꯕ ꯄꯣꯠ ꯆꯩ ꯃꯌꯥꯝꯁꯤꯡ ꯑꯗꯨ ꯊꯝꯖꯤꯟꯗꯨꯅ ꯃꯈꯣꯏꯁꯨ ꯃꯁꯥ ꯃꯁꯥꯒꯤ ꯃꯌꯨꯝꯗ ꯂꯣꯏꯅ ꯍꯟꯅꯈ꯭ꯔꯦ ꯑꯁꯨꯝꯅ ꯃꯈꯣꯏ ꯃꯌꯥꯝ ꯑꯁꯤꯁꯨ ꯋꯥꯔꯤ ꯋꯥꯇꯥꯏ ꯁꯥꯟꯅꯗꯨꯅ ꯂꯩꯔꯝꯃꯤ ꯑꯗꯨꯒ ꯉꯥꯏꯍꯥꯛꯇꯪꯒꯤ ꯃꯇꯨꯡꯗ ꯃꯈꯣꯏ ꯅꯨꯃꯤꯗꯥꯡꯒꯤ ꯃꯇꯝ ꯌꯧꯔꯛꯄ ꯃꯇꯝꯅꯤ ꯌꯨꯝꯐꯝ ꯑꯁꯤꯁꯨꯉꯁꯤ ꯑꯅꯧꯕꯅꯤꯅ ꯁꯥ ꯉꯥ ꯊꯣꯡꯕ ꯆꯥꯁꯤ ꯍꯥꯏꯗꯅ ꯁా ꯉꯥ ꯊꯣꯡꯕ ꯆꯥꯔꯝꯃꯤ ꯑꯉꯥꯡ ꯑꯅꯤꯁꯤꯁꯨ ꯌꯥꯝꯅ ꯄꯥꯝꯅ ꯆꯥꯔꯝꯃꯤ ꯑꯁꯨꯝꯅ ꯅꯨꯃꯤꯗꯥꯡꯒꯤ ꯃꯇꯝ ꯑꯗꯨꯗ ꯁꯥ ꯉꯥ ꯊꯣꯡꯕ ꯆꯥꯔꯕꯅꯤꯅ ꯃꯈꯣꯏꯁꯨ ꯇꯨꯝꯅꯤꯡꯂꯛꯂꯦ ꯁꯨꯔꯦꯁꯅ ꯏꯆꯥ ꯅꯈꯣꯏ ꯌꯨꯝ ꯑꯅꯧꯕꯁꯤ ꯂꯩꯕ ꯅꯨꯡꯉꯥꯏꯇ꯭ꯔꯕ꯭ꯔꯣ ꯕꯕꯥ ꯂꯩꯕꯨꯗꯤ ꯅꯨꯡꯉꯥꯏ ꯍꯥꯏꯕꯕꯨ ꯑꯗꯣ ꯈꯪꯗꯦ ꯋꯥꯈꯜ ꯑꯁꯤ ꯏꯅꯨꯡ ꯅꯨꯡꯉꯥꯏꯇꯦ ꯀꯩꯅꯣꯅꯤ ꯏꯆꯥ ꯏꯕꯦꯝꯃ ꯌꯨꯝꯐꯝ ꯑꯅꯧꯕꯁꯤ ꯅꯪ ꯇꯥꯃꯣꯒ ꯅꯪꯒ ꯅꯕꯥꯅꯤ ꯈꯛꯇꯒꯤꯅꯤ ꯑꯇꯩ ꯀꯅꯥꯒꯨꯝꯕ ꯑꯃꯠꯇꯒꯤ ꯑꯣꯏꯕ ꯌꯥꯔꯣꯏ ꯕꯕꯥ ꯑꯗꯨꯕꯨꯗꯤ ꯆꯨꯝꯕ ꯑꯗꯨꯗ ꯌꯨꯝꯐꯝ ꯖꯒꯥꯁꯤ ꯑꯩꯗꯤ ꯏꯁꯥꯁꯤ ꯀꯔꯤꯒꯤꯅꯣ ꯈꯪꯗꯦ ꯏꯍꯩ ꯍꯩꯅꯤꯡꯗꯦ ꯍꯥꯟꯅ ꯃꯤꯅ ꯂꯩꯔꯝꯕ ꯌꯨꯝ ꯑꯣꯏꯕꯅꯔ ꯀꯔꯤꯅꯣ ꯑꯗꯨꯒꯤꯕꯨꯗꯤ ꯑꯁꯨꯝ ꯂꯩꯔꯒ ꯑꯗꯨꯝ ꯍꯩꯅꯔꯛꯀꯗꯕꯅꯤꯗ ꯋꯥꯈꯜꯗꯁꯨ ꯀꯩꯁꯨ ꯊꯣꯏꯅꯁꯨ ꯈꯜꯂꯨꯅꯨꯗ ꯏꯕꯦꯝꯃ ꯂꯩꯔꯒ ꯑꯗꯨꯝ ꯅꯨꯡꯉꯥꯏꯖꯔꯛꯁꯅꯤꯗ ꯑꯁꯤ ꯍꯥꯏꯔꯒ ꯃꯈꯣꯏꯒꯤ ꯃꯆꯤꯟ ꯃꯅꯥꯎꯁꯤꯡ ꯑꯁꯤ ꯋꯥꯔꯤ ꯋꯥꯇꯥꯏ ꯈꯔ ꯁꯥꯟꯅꯗꯨꯅ ꯂꯩꯔꯝꯃꯤ ꯑꯁꯨꯝꯅ ꯑꯍꯤꯡꯒꯤ ꯃꯇꯝ ꯌꯧꯁꯤꯜꯂꯛꯂꯦ ꯁꯨꯔꯦꯁꯁꯨ ꯃꯍꯥꯛꯀꯤ ꯅꯨꯄꯤꯒ ꯋꯥꯔꯤ ꯋꯥꯇꯥꯏ ꯁꯥꯟꯅꯗꯨꯅ ꯂꯩ ꯌꯨꯝꯐꯝ ꯖꯒꯥ ꯑꯁꯤꯁꯨ ꯇꯨꯝꯊꯕꯒ ꯄꯥꯛꯅ ꯌꯥꯗꯦ ꯁꯨꯔꯦꯁꯅ ꯅꯪꯕꯨ ꯇꯨꯝꯕꯒ ꯑꯃꯠꯇ ꯌꯥꯗ꯭ꯔꯕ꯭ꯔꯣ ꯑꯁꯤ ꯈꯪꯗꯦ ꯑꯩ ꯇꯨꯝꯕꯒ ꯑꯃꯠꯇ ꯌꯥꯗꯦ ꯏꯁꯥꯁꯤ ꯌꯨꯝꯐꯝ ꯑꯅꯧꯕ ꯑꯩꯈꯣꯏꯅ ꯐꯃꯨꯡ ꯊꯝꯂꯤꯕ ꯖꯒꯥꯁꯤ ꯃꯁꯤ ꯑꯣꯟꯅꯕꯅꯔꯥ ꯇꯨꯝꯐꯝ ꯖꯒꯥ ꯌꯨꯝꯐꯝ ꯑꯁꯤ ꯑꯣꯟꯅꯕꯅꯅꯤꯗ ꯑꯁꯤ ꯍꯥꯏꯔꯒ ꯃꯇꯩ ꯃꯅꯥꯎ ꯑꯅꯤꯁꯤ ꯋꯥꯔꯤ ꯋꯥꯇꯥꯏ ꯈꯔ ꯁꯥꯟꯅꯗꯨꯅ ꯂꯩꯔꯝꯃꯤ ꯉꯥꯏꯍꯥꯛꯇꯪꯒꯤ ꯃꯇꯨꯡꯗ ꯁꯨꯔꯦꯁꯇꯤ ꯑꯗꯨꯃꯛ ꯇꯨꯝꯊꯈ꯭ꯔꯦ ꯑꯁꯨꯝꯅ ꯇꯨꯝꯊꯈ꯭ꯔꯕ ꯃꯇꯨꯡꯗ ꯊꯣꯏꯊꯣꯏꯗꯤ ꯇꯨꯝꯊꯕ ꯌꯥꯗꯦ ꯍꯥꯏꯗꯅ ꯑꯗꯨꯃꯛ ꯂꯩꯍꯧꯏ ꯑꯍꯤꯡꯒꯤ ꯄꯨꯡ 2:30 ꯇꯥꯁꯤꯜꯂꯛꯂꯦ ꯊꯣꯏꯊꯣꯏꯅ ꯑꯁ ꯇꯨꯝꯊꯕꯁꯤꯁꯨ ꯑꯃꯠꯇ ꯌꯥꯗꯦ ꯀꯃꯥꯏꯅ ꯇꯧꯔꯤꯕꯅꯣ ꯁꯤꯕꯨ ꯑꯣꯟꯊꯣꯛꯄꯅꯤꯗ ꯒ꯭ꯌꯥꯟ ꯃꯦꯟꯒ ꯑꯃꯠꯇ ꯇꯥꯗꯦ ꯍꯥꯏꯗꯅ ꯂꯩꯔꯤꯉꯩ ꯃꯇꯝ ꯑꯁꯤꯗ ꯃꯈꯣꯏꯒꯤ ꯇꯤꯟ ꯃꯊꯛ ꯑꯁꯤꯗ ꯀꯅꯥꯒꯨꯝꯕ ꯃꯤꯁꯛ ꯑꯃ ꯄ꯭ꯔꯦꯛ ꯂꯥꯎꯔꯒ ꯆꯠꯄꯒꯨꯝꯅ ꯃꯈꯣꯜ ꯈꯔꯁꯨ ꯇꯥꯔꯛꯄꯅꯤ ꯊꯣꯏꯊꯣꯏ ꯀꯥ ꯍꯦꯟꯅ ꯊꯣꯏꯗꯣꯛꯅꯁꯨ ꯍꯦꯟꯖꯤꯟꯅ ꯈꯟꯖꯤꯜꯂꯨꯗꯦ ꯊꯣꯏꯊꯣꯏꯅ ꯌꯨꯝ ꯃꯊꯛ ꯑꯁꯤꯗ ꯄ꯭ꯔꯦꯛ ꯂꯥꯎꯔꯒ ꯀꯅꯥꯒꯨꯝꯕ ꯑꯃꯅ ꯆꯠꯂꯤꯕꯁꯤ ꯑꯩꯕꯨ ꯁꯤꯕꯨ ꯍꯧꯗꯣꯡꯒ ꯂꯣꯏꯔꯤꯕ ꯖꯥꯠꯂꯥ
ꯊꯪꯅꯕ ꯌꯨꯝꯐꯝ ꯑꯁꯤꯗꯅꯒ ꯍꯧꯗꯣꯡꯒ ꯂꯩꯔꯤꯕ ꯖꯥꯠꯂꯥ? ꯍꯧꯗꯣꯡꯁꯨ ꯆꯪꯐꯝ ꯑꯃꯠꯇ ꯊꯣꯛꯇꯦꯗ, ꯃꯔꯝꯗꯤ ꯃꯐꯝ ꯖꯒꯥꯁꯤ ꯋꯥꯜꯁꯨ ꯆꯦꯛꯄꯟ ꯋꯥꯡꯅ ꯈꯟꯅꯔꯤꯕꯅꯤ ꯍꯥꯏꯗꯅ ꯋꯥꯈꯜ ꯈꯜꯂꯤ꯫ ꯉꯥꯏꯍꯥꯛꯇꯪꯒꯤ ꯃꯇꯨꯡꯗ ꯄ꯭ꯔꯦꯛ ꯄ꯭ꯔꯦꯛ ꯂꯥꯎꯅ ꯆꯠꯂꯝꯕꯗꯨꯁꯨ ꯃꯈꯣꯏꯒꯤ ꯀꯥ ꯃꯄꯥꯗ ꯄꯨꯂꯞ ꯑꯣꯝꯁꯤꯟꯅꯔꯛꯄꯅꯤ꯫ ꯑꯁꯨꯝꯅ ꯀꯅꯥꯒꯨꯝꯕ ꯃꯤꯑꯣꯏ ꯈꯔꯅ ꯂꯥꯛꯂꯒ ꯃꯈꯣꯏꯒꯤ ꯇꯤꯟ ꯃꯊꯛ ꯑꯁꯤꯗ ꯄ꯭ꯔꯦꯛ ꯄ꯭ꯔꯦꯛ ꯂꯥꯎꯅ ꯅꯩꯊꯦꯜꯂꯛꯄꯒꯤ ꯃꯈꯣꯜ ꯑꯁꯤ ꯇꯥꯕ ꯃꯇꯝꯗ ꯊꯣꯏꯊꯣꯏ ꯃꯍꯥꯛꯀꯤ ꯃꯁꯥꯁꯤ ꯈꯔꯁꯨ ꯃꯤꯄꯥꯏꯕꯗꯤ ꯐꯥꯎꯔꯛꯏ꯫ ꯊꯣꯏꯊꯣꯏꯅ ꯀꯩꯅꯣꯗ ꯄ꯭ꯔꯦꯛ ꯄ꯭ꯔꯦꯛ ꯂꯥꯎꯕꯒꯤ ꯃꯈꯣꯜ ꯑꯃ ꯌꯥꯝꯅ ꯇꯥꯔꯛꯂꯤꯕꯁꯤ, ꯁꯤꯕꯨ ꯑꯩꯕꯨ ꯏꯁꯥꯁꯤ ꯁꯤꯕꯨ ꯀꯔꯤꯅꯣ ꯍꯥꯏꯗꯅ ꯊꯣꯏꯊꯣꯏ ꯋꯥꯈꯜꯗ ꯈꯜꯂꯤ꯫ ꯉꯥꯏꯍꯥꯛꯇꯪꯒꯤ ꯃꯇꯨꯡꯗ ꯊꯣꯏꯊꯣꯏ ꯃꯍꯥꯛꯀꯤ ꯋꯥꯈꯜ ꯑꯁꯤ ꯒ꯭ꯌꯥꯟ ꯃꯦꯟꯒ ꯑꯃꯠꯇ ꯇꯥꯗꯕ ꯃꯈꯩ ꯄ꯭ꯔꯦꯛ ꯄ꯭ꯔꯦꯛ ꯂꯥꯎꯕꯒꯤ ꯃꯈꯣꯜ ꯑꯁꯤ ꯃꯍꯥꯛꯀꯤ ꯅꯥꯀꯣꯡꯗ ꯑꯁꯨꯝ ꯇꯥꯔꯛꯂꯤ꯫ ꯑꯗꯨꯒ ꯑꯃꯨꯛꯁꯨ ꯆꯞ ꯍꯦꯛꯇ ꯂꯦꯞꯄꯤ꯫ ꯊꯣꯏꯊꯣꯏꯅ ꯅꯥꯀꯣꯡ ꯑꯁꯤꯗ ꯇꯥꯔꯛꯂꯤꯕꯁꯤ ꯑꯩꯒꯤ ꯅꯥꯀꯣꯡ ꯑꯁꯤ ꯁꯤꯕꯨ ꯁꯣꯏꯔꯕ ꯖꯥꯠꯂꯥ? ꯍꯧꯖꯤꯛ ꯉꯥꯏꯍꯥꯛꯇꯪꯒꯤ ꯃꯃꯥꯡꯗ ꯄ꯭ꯔꯦꯛ ꯄ꯭ꯔꯦꯛ ꯂꯥꯎꯕꯒꯤ ꯃꯈꯣꯜ ꯑꯃ ꯇꯥꯔꯝꯕꯗꯨ ꯀꯔꯤꯒꯨꯝꯕ ꯑꯃꯠꯇ ꯑꯃꯨꯛ ꯇꯥꯔꯝꯗ꯭ꯔꯦ, ꯀꯃꯥꯏꯅ ꯇꯧꯔꯤꯕ ꯁꯤꯕꯨ ꯍꯥꯏꯗꯅ ꯊꯣꯏꯊꯣꯏ ꯋꯥꯈꯜꯗ ꯈꯜꯂꯤ꯫ ꯑꯁꯨꯝꯅ ꯉꯥꯏꯍꯥꯛꯇꯪꯒꯤ ꯃꯇꯨꯡꯗ ꯃꯈꯣꯜꯁꯤꯡ ꯑꯗꯨ ꯆꯞ ꯍꯦꯛ ꯂꯦꯞꯈꯤꯕꯒ ꯃꯍꯥꯛꯁꯨ ꯑꯗꯨꯃꯛ ꯇꯨꯝꯊꯈꯤꯔꯝꯃꯤ꯫ ꯅꯣꯡꯉꯥꯜꯂꯛꯂꯕ ꯃꯇꯝꯗ ꯃꯍꯥꯛꯀꯤ ꯃꯄꯨꯔꯣꯏꯕ ꯁꯨꯔꯦꯁꯇ ꯄꯥꯎꯁꯤꯡ ꯑꯗꯨ ꯂꯣꯏꯅ ꯇꯝꯒꯦ ꯈꯜꯂꯤ, ꯑꯗꯨꯕꯨ ꯄꯥꯎꯁꯤꯡ ꯑꯗꯨ ꯑꯃꯠꯇ ꯇꯝꯈꯤꯗ꯭ꯔꯤ꯫ ꯑꯁꯨꯝꯅ ꯅꯣꯡꯃ ꯅꯨꯃꯤꯠ ꯑꯃꯅꯤ꯫ ꯅꯨꯃꯤꯠ ꯑꯗꯣ ꯅꯣꯡꯁꯨ ꯈꯔ ꯊꯤꯠꯂꯤ ꯆꯨꯏ꯫ ꯁꯅꯥꯊꯣꯏ ꯑꯃꯗꯤ ꯑꯕꯦꯊꯣꯏ ꯁꯥꯟꯅꯗꯨꯅ ꯃꯪꯒꯣꯜꯗ ꯂꯩ꯫ ꯑꯕꯦꯊꯣꯏꯗꯤ ꯃꯍꯥꯛꯇꯤ ꯑꯉꯥꯡ ꯃꯆꯥꯁꯨ ꯑꯣꯏꯕꯅꯤꯅ ꯃꯍꯥꯛꯀꯤ ꯃꯁꯥꯗ ꯁꯥꯟꯅꯔꯤꯕꯁꯤꯡ ꯑꯁꯤ ꯑꯗꯨꯝ ꯄꯨꯡꯁꯥꯟ ꯁꯥꯟꯅꯗꯨꯅ ꯂꯩ꯫ ꯁꯅꯥꯊꯣꯏꯅ "ꯏꯆꯟ" ꯁꯅꯥꯊꯣꯏꯅ ꯀꯧꯔꯛꯄꯅꯤ꯫ ꯃꯗꯨꯗ ꯃꯆꯟ ꯑꯕꯦꯊꯣꯏꯅ "ꯗꯗꯥ ꯀꯩꯗꯧꯔꯒꯦ?" "ꯏꯆꯟ, ꯃꯤ ꯂꯣꯠꯄꯤ ꯁꯥꯟꯅꯁꯤ, ꯑꯩ ꯏꯃꯨꯡꯗ ꯂꯣꯠꯂꯛꯀꯦ." "ꯑꯁ ꯗꯗꯥ, ꯃꯤ ꯂꯣꯠꯂꯒ ꯁꯥꯟꯅꯕꯁꯤ ꯏꯃꯨꯡꯗ ꯌꯥꯝꯅ ꯐꯠꯇꯦ ꯍꯥꯏꯕꯅꯤꯀꯣ." "ꯍꯦꯔꯥ ꯏꯆꯟ, ꯀꯩꯁꯨ ꯇꯧꯔꯣꯏꯗ, ꯕꯕꯥꯒ ꯏꯃꯥꯒꯅ ꯁꯨꯝ ꯄꯪꯍꯥꯏꯗ ꯍꯥꯏꯔꯤꯕꯅꯤꯗ ꯁꯥꯟꯅꯗꯅꯕ, ꯁꯦ ꯁꯥꯟꯅꯁꯤ." "ꯑꯁ ꯗꯗꯥ, ꯑꯩꯗꯤ ꯇꯜꯂꯤꯀꯣ." "ꯏꯆꯟ, ꯀꯩꯁꯨ ꯇꯧꯔꯣꯏꯌꯦ." ꯑꯁꯤ ꯍꯥꯏꯔꯒ ꯃꯆꯤꯟ ꯃꯅꯥꯎ ꯑꯅꯤꯁꯤ ꯁꯥꯟꯅꯗꯨꯅ ꯑꯗꯨꯃꯛ ꯂꯩꯔꯝꯃꯤ꯫ ꯃꯃꯥꯁꯨ ꯀꯩꯁꯨ ꯊꯣꯏꯗꯣꯛꯄ ꯑꯃꯠꯇ ꯍꯥꯏꯗꯦ ꯏꯃꯨꯡꯗ ꯃꯤꯂꯣꯠꯄꯤ ꯁꯥꯟꯅꯕꯗꯣ꯫ ꯑꯁꯨꯝꯅ ꯁꯥꯟꯅꯔꯤꯉꯩ ꯃꯇꯝꯗ ꯑꯕꯦꯊꯣꯏ ꯃꯍꯥꯛꯀꯤ ꯃꯁꯥꯁꯤ ꯃꯍꯥꯛꯅ ꯃꯥꯡꯉꯣ ꯍꯥꯏꯗꯅ ꯃꯕꯨꯡ ꯁꯅꯥꯊꯣꯏꯅ ꯃꯥꯡꯍꯜꯂꯤ꯫ ꯁꯅꯥꯊꯣꯏ ꯃꯍꯥꯛꯀꯤ ꯃꯁꯥꯁꯤ ꯏꯃꯨꯡꯗ ꯑꯗꯨꯃꯛ ꯂꯣꯠꯈ꯭ꯔꯕꯅꯤ, ꯑꯗꯨꯕꯨ ꯃꯍꯥꯛꯅ ꯂꯣꯠꯂꯤꯕ ꯖꯒꯥꯁꯤ ꯀꯗꯣꯝꯗꯅꯣ ꯍꯥꯏꯕ ꯑꯕꯦꯊꯣꯏꯅ ꯈꯪꯕꯖꯥꯠ ꯅꯠꯇꯦ꯫ "ꯗꯗꯥꯁꯤ ꯎꯄꯨ ꯃꯅꯨꯡꯗ ꯁꯣꯏꯗꯅ ꯂꯩꯔꯝꯒꯗꯕ ꯃꯥꯜꯂꯤ, ꯎꯄꯨ ꯃꯅꯨꯡꯗ ꯂꯩꯔꯝꯒꯅꯤ." ꯑꯁꯤ ꯍꯥꯏꯔꯒ ꯑꯕꯦꯊꯣꯏ ꯎꯄꯨ ꯃꯅꯨꯡꯗ ꯃꯍꯥꯛꯁꯨ ꯄ꯭ꯔꯞ ꯆꯪꯁꯤꯜꯂꯛꯄꯅꯤ꯫ ꯑꯗꯨꯕꯨ ꯎꯄꯨꯗ ꯍꯥꯡꯗꯣꯛꯎꯕ ꯃꯇꯝꯗ ꯀꯅꯥꯒꯨꯝꯕ ꯑꯃꯠꯇ ꯂꯩꯔꯝꯗꯦ꯫ ꯑꯁꯨꯝꯅ ꯃꯍꯥꯛꯅ ꯇꯨꯡ ꯂꯩꯊꯣꯛꯂꯒ ꯑꯇꯣꯞꯄ ꯀꯥꯗ ꯑꯃꯨꯛ ꯌꯦꯡꯒꯦ ꯍꯥꯏꯗꯅ ꯇꯧꯔꯤꯉꯩ ꯃꯇꯝꯗ ꯑꯇꯣꯞꯄ ꯀꯥꯒꯤ ꯊꯣꯡ ꯑꯃꯗ ꯀꯅꯥꯒꯨꯝꯕ ꯑꯃꯅ ꯊꯣꯡ ꯑꯁꯤ ꯒꯞ ꯒꯞ ꯂꯥꯎꯅ ꯅꯣꯝꯕꯒꯨꯝꯅ ꯃꯈꯣꯜ ꯈꯔꯁꯨ ꯇꯥꯔꯛꯄꯅꯤ꯫ ꯑꯗꯨꯒ ꯉꯁꯥꯏ ꯃꯍꯥꯛꯅ ꯌꯦꯡꯈꯤꯕ ꯎꯄꯨꯗꯣ ꯃꯗꯨꯗ ꯀꯅꯥꯒꯨꯝꯕ ꯑꯃ ꯂꯩꯕꯒꯨꯝꯅ ꯈꯨꯕꯥꯛ ꯈꯨꯔꯛꯄꯅꯤ꯫ ꯑꯕꯦꯊꯣꯏꯅ ꯃꯕꯨꯡ ꯂꯩꯔꯦ ꯈꯟꯗꯅ ꯄ꯭ꯔꯞ ꯆꯪꯁꯤꯜꯂꯛꯏ꯫ ꯑꯗꯨꯕꯨ ꯎꯄꯨꯗꯨꯒꯤ ꯊꯣꯡꯗꯣ ꯍꯥꯡꯗꯣꯛꯂꯒ ꯍꯦꯛ ꯌꯦꯡꯂꯨꯕ ꯃꯇꯝꯗ ꯀꯅꯥꯒꯨꯝꯕ ꯑꯃꯠꯇ ꯍꯦꯛ ꯂꯩꯔꯝꯗꯦ꯫ ꯑꯕꯦꯊꯣꯏ ꯃꯍꯥꯛꯀꯤ ꯃꯁꯥꯁꯤ ꯏꯉꯛꯉꯛꯂꯦ꯫ ꯃꯕꯨꯡ ꯂꯩꯔꯝꯗꯕꯁꯤꯗ ꯀꯔꯤꯅꯣ ꯍꯥꯏꯗꯅ ꯋꯥꯈꯜꯗꯁꯨ ꯈꯜꯂꯤ꯫ ꯗꯗꯥ ꯂꯩꯔꯝꯗꯦꯁꯤꯅ ꯀꯔꯤꯒꯤ? ꯍꯧꯖꯤꯛꯋꯥꯏꯗ ꯊꯣꯡ ꯁꯤꯗꯩꯁꯤꯗ ꯎꯄꯨꯒꯤ ꯊꯣꯡ ꯑꯁꯤ ꯍꯥꯡꯗꯣꯛꯂꯒ ꯀꯅꯥꯒꯨꯝꯕ ꯑꯃ ꯂꯩꯕꯒꯨꯝꯅ ꯈꯨꯕꯥꯛ ꯈꯨꯔꯛꯈꯤꯕꯗꯥꯏꯅꯦ, ꯑꯗꯨꯒ ꯀꯅꯥꯒꯨꯝꯕ ꯑꯃꯠꯇ ꯂꯩꯔꯝꯗ꯭ꯔꯤꯕꯁꯤꯅ ꯀꯔꯤꯒꯤ? ꯑꯁꯨꯝꯅ ꯑꯕꯦꯊꯣꯏ ꯃꯍꯥꯛꯀꯤ ꯃꯁꯥꯁꯤ ꯋꯥꯈꯜꯗ ꯖꯥꯠ ꯌꯥꯝꯅ ꯈꯜꯂꯤ꯫ ꯃꯕꯨꯡ ꯑꯁꯤ ꯊꯤꯕ ꯐꯪꯍꯜꯂꯛꯇꯕꯗꯨꯗ ꯀꯣꯏꯀꯧ ꯀꯧꯔꯛꯏ꯫ ꯑꯗꯨꯒꯗꯤ ꯃꯕꯨꯡ ꯑꯁꯤ ꯃꯈꯣꯏꯒꯤ ꯐꯃꯨꯡꯗ ꯂꯣꯠꯂꯒ ꯂꯩꯔꯝꯃꯤ꯫ "ꯏꯆꯟ, ꯑꯩ ꯁꯤꯗ ꯂꯩꯌꯦ." "ꯗꯗꯥ, ꯅꯪ ꯉꯁꯥꯏꯈꯩ ꯎꯄꯨꯗ ꯂꯩꯔꯝꯕ꯭ꯔꯥ?" "ꯍꯥ, ꯑꯩꯗꯤ ꯎꯄꯨꯗ ꯂꯩꯇꯦꯅ, ꯀꯅꯥꯅ ꯑꯩ ꯎꯄꯨꯗ ꯂꯩ ꯍꯥꯏꯔꯤꯕ? ꯎꯄꯨ ꯑꯁꯤꯗ ꯀꯅꯥꯒꯨꯝꯕ ꯑꯃꯅ ꯈꯨꯕꯥꯛ ꯈꯨꯔꯛꯄ ꯑꯗꯨꯒꯤꯅꯤꯗ." "ꯑꯩꯗꯤ ꯂꯩꯇꯦꯗ, ꯉꯁꯥꯏꯈꯩ ꯐꯃꯨꯡꯗ ꯑꯗꯨꯃꯛ ꯂꯣꯠꯂꯒ ꯂꯩ." "ꯗꯗꯥ, ꯑꯗꯨꯗꯤ ꯁꯤꯒꯤ ꯎꯄꯨ ꯃꯅꯨꯡ ꯑꯁꯤꯗ ꯀꯅꯥꯒꯨꯝꯕ ꯑꯃꯅ ꯈꯨꯕꯥꯛ ꯈꯨꯔꯛꯏ, ꯑꯗꯣ ꯑꯩꯗꯤ ꯍꯥꯡꯗꯣꯛꯂꯒ ꯌꯦꯡꯂꯨꯕ ꯃꯇꯝꯗ ꯀꯅꯥꯒꯨꯝꯕ ꯑꯃꯠꯇꯁꯨ ꯂꯩꯔꯝꯗꯦ." "ꯏꯆꯟ, ꯑꯩꯗꯤ ꯉꯁꯥꯏꯈꯩ ꯑꯩꯒꯤ ꯐꯃꯨꯡꯗ ꯑꯗꯨꯃꯛ ꯂꯩ." "ꯑꯁ, ꯀꯩꯅꯣ ꯍꯥꯏꯁꯤꯕꯣ?" ꯑꯁꯨꯝꯅ ꯑꯕꯦꯊꯣꯏꯒꯤ ꯋꯥꯈꯜꯗ ꯀꯩꯒꯨꯝꯕ ꯋꯥꯈꯜ ꯈꯔꯗꯤ ꯑꯗꯨꯃꯛ ꯈꯟꯈ꯭ꯔꯦ꯫ ꯅꯨꯃꯤꯗꯥꯡꯒꯤ ꯃꯇꯝꯗ ꯆꯥꯛ ꯆꯥꯔꯝꯗꯥꯏꯒꯤ ꯃꯇꯝꯅꯤ꯫ ꯅꯣꯡꯁꯤꯁꯨ ꯐꯨꯗꯤꯠ ꯐꯨꯕ ꯃꯈꯩ ꯆꯨꯊꯔꯤ꯫ ꯃꯃꯥ ꯊꯣꯏꯊꯣꯏꯗ ꯑꯕꯦꯊꯣꯏꯅ ꯑꯁꯨꯝꯅ ꯇꯝꯃꯤ꯫ "ꯏꯃꯥ, ꯉꯁꯥꯏꯅꯦ ꯗꯗꯥꯒ ꯑꯩꯒ ꯃꯤꯔꯣꯠꯄꯤ ꯁꯥꯟꯅꯕ ꯃꯇꯝꯗ ꯀꯥꯒꯤ ꯁꯤꯒꯤ ꯂꯩꯔꯤꯕ ꯎꯄꯨ ꯑꯝꯕꯥꯔꯤꯁꯤ ꯁꯤꯗꯩꯁꯤꯗ ꯀꯅꯥꯒꯨꯝꯕ ꯑꯃꯅ ꯈꯨꯕꯥꯛ ꯈꯨꯔꯛꯏ꯫ ꯑꯗꯨꯗ ꯑꯩꯁꯨ ꯄ꯭ꯔꯞ ꯆꯪꯁꯤꯜꯂꯒ ꯊꯣꯡ ꯑꯁꯤ ꯍꯥꯡꯗꯣꯛꯂꯒ ꯌꯦꯡꯂꯨꯕꯅꯤ, ꯎꯄꯨꯒꯤ ꯊꯣꯡ ꯑꯁꯤ, ꯑꯗꯨꯕꯨ ꯀꯅꯥꯒꯨꯝꯕ ꯑꯃꯠꯇ ꯂꯩꯔꯝꯗꯦ." "ꯏꯕꯦꯝꯃ, ꯅꯪꯒꯤ ꯋꯥꯈꯜꯗ ꯄꯪꯇꯥꯗ ꯇꯥꯕ ꯑꯣꯏꯔꯝꯕꯁꯨ ꯌꯥꯏꯗ, ꯅꯣꯡꯁꯤꯅꯒ ꯅꯣꯡ ꯆꯨꯕꯅꯦ." "ꯏꯃꯥ, ꯄꯪꯇꯥꯗ ꯇꯥꯕ ꯅꯠꯇꯦ, ꯇꯁꯦꯡꯅ ꯑꯩꯁꯨ ꯇꯥꯔꯛꯂꯤꯕꯅꯤ, ꯑꯗꯨꯕꯨ
ꯀꯅꯥꯅꯃꯛꯅ ꯇꯧꯔꯛꯂꯤꯕꯅꯣ ꯍꯥꯏꯕꯗꯨꯃꯗꯤ ꯑꯩꯁꯨ ꯇꯁꯦꯡꯅ ꯈꯪꯗ꯭ꯔꯦ. ꯌꯥꯔꯦꯁꯤ ꯆꯥꯛꯇꯣ ꯒ꯭ꯌꯥꯟ ꯇꯥꯅ ꯆꯥꯔꯒ ꯄꯣꯊꯥꯅꯕ ꯇꯧꯔꯣ ꯏꯃꯥꯗ. ꯏꯃꯥ ꯑꯁꯦꯡꯕꯅꯤꯀꯣ ꯍꯧꯖꯤꯛ ꯑꯩꯅ ꯇꯥꯔꯛꯄꯗꯣ. ꯑꯁꯤ ꯍꯥꯏꯔꯒ ꯑꯕꯦꯊꯣꯏꯅ ꯃꯍꯥꯛꯀꯤ ꯃꯃꯥꯗ ꯑꯗꯨꯃꯛ ꯇꯠꯇꯅ ꯍꯥꯏꯖꯔꯝꯃꯤ. ꯑꯗꯨꯕꯨ ꯃꯃꯥ ꯊꯣꯏꯊꯣꯏꯗꯤ ꯀꯌꯥ ꯊꯣꯏꯅꯁꯨ ꯋꯥꯈꯜꯗ ꯂꯥꯝꯁꯤꯜꯂꯨꯗ꯭ꯔꯦ. ꯆꯥꯛ ꯆꯥꯕ ꯇꯣꯛꯂꯕ ꯃꯇꯝ ꯑꯗꯨꯗ ꯃꯈꯣꯏꯁꯨ ꯀꯣꯜꯂꯤꯛ ꯐꯦꯡꯅꯕ ꯍꯥꯏꯗꯅ ꯇꯧꯔꯝꯃꯤ. ꯏꯃꯨꯡꯗ ꯐꯦꯡꯂꯒ ꯍꯌꯦꯡ ꯒ꯭ꯌꯥꯟ ꯇꯥꯅ ꯂꯨꯈꯥꯛ ꯆꯒꯨꯝꯁꯤꯡ ꯑꯗꯨ ꯍꯩꯗꯣꯛꯂꯣ ꯍꯥꯏꯗꯅ ꯃꯍꯥꯛꯀꯤ ꯅꯨꯄꯥ ꯁꯨꯔꯦꯁꯅ ꯍꯥꯏꯔꯝꯃꯤ ꯊꯣꯏꯊꯣꯏꯗ. ꯊꯣꯏꯊꯣꯏꯅ ꯌꯥꯔꯅꯤꯗ ꯑꯩ ꯑꯗꯨꯝ ꯇꯧꯔꯒꯦ, ꯀꯣꯜꯂꯤꯛ ꯑꯁꯤ ꯐꯦꯡꯂꯒ ꯑꯗꯨꯝ ꯍꯩꯗꯣꯛꯂꯒꯦ. ꯑꯗꯣ ꯉꯥꯏꯍꯥꯛꯇꯪꯗꯤ ꯂꯦꯞꯄꯤꯌꯨ. ꯍꯣꯏ ꯂꯦꯞꯀꯦ. ꯊꯕꯛꯁꯤꯅ ꯐꯈꯤꯕꯁꯤꯅ ꯍꯌꯦꯡ ꯒ꯭ꯌꯥꯟ ꯇꯥꯅ ꯄꯨꯂꯞ ꯇꯧꯔꯁꯨ ꯌꯥꯕꯁꯤꯗ ꯅꯣꯡ ꯇꯥꯔꯦ ꯈꯪꯂꯕꯃꯛꯇꯗ. ꯌꯥꯅꯤꯗ, ꯅꯣꯡ ꯇꯥꯔꯦ ꯈꯪꯂꯒ ꯂꯨꯈꯥꯛ ꯆꯒꯨꯝ ꯑꯁꯤ ꯅꯝꯁꯤꯜꯂꯒ ꯊꯝꯕꯗꯣ ꯑꯩ ꯍꯩꯅꯗꯦ. ꯍꯣꯏ ꯌꯥꯔꯦꯁꯤ ꯐꯦꯡꯂꯣ. ꯑꯁꯤ ꯍꯥꯏꯔꯒ ꯀꯣꯜꯂꯤꯛ ꯑꯗꯨ ꯏꯃꯨꯡꯗ ꯐꯦꯡꯂꯦ. ꯑꯗꯨꯒ ꯂꯨꯈꯥꯛ ꯆꯒꯨꯝ ꯍꯩꯗꯣꯛꯄꯗꯨ ꯃꯄꯥꯜꯗ ꯊꯣꯛꯂꯒ ꯍꯩꯗꯣꯛꯂꯒꯦ ꯍꯥꯏꯗꯅ ꯁꯅꯥꯊꯣꯏꯗꯨ ꯃꯄꯥꯜꯗ ꯊꯣꯛꯂꯒ ꯃꯍꯥꯛꯁꯨ ꯍꯩꯗꯣꯛꯀꯦ ꯍꯥꯏꯗꯅ ꯍꯦꯛ ꯇꯧꯕ ꯇꯥꯟꯖꯥꯅꯤ. ꯁꯥꯇꯤꯟ ꯑꯃ ꯃꯈꯨꯠꯅ ꯑꯃꯅ ꯄꯥꯏ. ꯑꯗꯨꯒ ꯃꯈꯨꯠꯅ ꯑꯃꯅ ꯂꯨꯈꯥꯛ ꯆꯒꯨꯝ ꯍꯩꯖꯤꯜꯂꯕ ꯄꯥꯇ꯭ꯔꯗꯨ ꯄꯥꯏꯔꯒ ꯃꯍꯥꯛꯁꯨ ꯑꯗꯨꯃꯛ ꯄ꯭ꯔꯞ ꯊꯣꯔꯛꯄꯅꯤ. ꯌꯨꯝ ꯑꯁꯤꯒꯤ ꯃꯅꯤꯡ ꯊꯪꯕ ꯁꯔꯨꯛ ꯑꯁꯣꯝꯁꯤ ꯅꯨꯃꯤꯗꯥꯡ ꯃꯇꯝꯅꯒ ꯑꯣꯏꯕꯅꯤ. ꯄꯨꯝꯃꯝ ꯍꯦꯛꯇ ꯃꯝꯃꯤ. ꯃꯈꯣꯏꯁꯨ ꯃꯐꯝ ꯖꯒꯥ ꯑꯁꯤꯗ ꯅꯣꯡ ꯑꯁꯤ ꯆꯨꯔꯛꯄꯗꯨꯗ ꯃꯍꯥꯛꯀꯤ ꯃꯁꯥꯁꯤ, ꯍꯥꯏꯕꯗꯤ ꯊꯣꯏꯊꯣꯏꯒꯤ ꯃꯁꯥꯁꯤ ꯈꯔ ꯀꯤꯊꯤ ꯀꯤꯔꯨꯝ ꯇꯧꯏ. ꯑꯗꯨꯕꯨ ꯋꯥꯈꯜꯗ ꯀꯌꯥ ꯍꯦꯟꯅ ꯊꯣꯏꯗꯣꯛꯅꯁꯨ ꯈꯟꯖꯤꯜꯂꯨꯕ ꯇꯧꯔꯨꯗ ꯃꯍꯥꯛꯀꯤ ꯃꯁꯥꯁꯤ ꯑꯗꯨꯃꯛ ꯄ꯭ꯔꯞ ꯏꯃꯨꯡꯗ ꯆꯪꯂꯒꯦ ꯍꯥꯏꯗꯅ ꯇꯧꯔꯛꯄ ꯇꯥꯟꯖꯥꯅꯤ. ꯂꯨꯈꯥꯛ ꯆꯒꯨꯝꯁꯤꯡ ꯑꯗꯨ ꯍꯩꯗꯣꯛꯄ ꯂꯣꯏꯁꯤꯜꯂꯕ ꯃꯇꯨꯡꯗ ꯊꯣꯏꯊꯣꯏꯅ ꯃꯃꯥꯏ ꯂꯩꯁꯤꯜꯂꯛꯄ ꯍꯧꯔꯛꯄ ꯃꯇꯝꯗ ꯀꯅꯥꯒꯨꯝꯕ ꯃꯤꯁꯛ ꯑꯃ ꯇꯨꯡ ꯊꯪꯕ ꯁꯔꯨꯛ ꯑꯁꯣꯝꯁꯤꯗ ꯅꯥꯟꯊꯨꯔꯒ ꯇꯨꯁꯤꯟꯈꯤꯕꯒꯨꯝꯅ ꯃꯈꯣꯜ ꯈꯔꯁꯨ ꯇꯥꯔꯛꯄꯅꯤ. ꯃꯗꯨꯗ ꯀꯔꯤꯅꯣ ꯍꯥꯏꯗꯅ ꯂꯩꯊꯣꯛꯂꯒ ꯌꯦꯡꯂꯨꯏ. ꯈꯔ ꯃꯅꯤꯡ ꯑꯣꯏꯔꯞꯅ ꯂꯩꯇ꯭ꯔꯤꯟ ꯊꯪꯕ ꯃꯥꯏꯀꯩ ꯑꯁꯣꯝꯗ ꯀꯅꯥꯒꯨꯝꯕ ꯃꯤꯁꯛ ꯑꯃ ꯂꯩꯔꯤꯕꯗꯨ ꯃꯍꯥꯛꯁꯨ ꯍꯥꯏꯐꯦꯠ ꯎꯔꯛꯄꯅꯤ. ꯃꯗꯨꯗ ꯀꯔꯤꯅꯣ ꯍꯥꯏꯗꯅ ꯈꯔ ꯆꯪꯁꯤꯜꯂꯒ ꯌꯦꯡꯒꯦ ꯍꯥꯏꯗꯅ ꯍꯦꯛ ꯇꯧꯕ ꯃꯇꯝꯗ ꯊꯣꯏꯊꯣꯏꯅ ꯀꯩꯅꯣ ꯁꯤꯕꯨ ꯃꯤ ꯑꯣꯏꯅꯁꯨ ꯇꯧꯏ, ꯀꯅꯥꯅꯣ ꯁꯤꯕꯨ ꯍꯥꯏꯗꯅ ꯁꯨꯔꯦꯁ ꯇꯝꯅ ꯃꯃꯥꯏ ꯑꯁꯤ ꯂꯩꯁꯤꯜꯂꯛꯂꯒ ꯑꯃꯨꯛ ꯂꯩꯊꯣꯔꯛꯄ ꯃꯇꯝꯗ ꯍꯧꯖꯤꯛ ꯉꯥꯏꯍꯥꯛꯇꯪꯒꯤ ꯃꯃꯥꯡꯗ ꯂꯩꯔꯝꯕ ꯃꯤꯁꯛ ꯑꯗꯨ ꯑꯃꯨꯛ ꯂꯩꯔꯝꯗ꯭ꯔꯦ. ꯊꯣꯏꯊꯣꯏꯅ ꯀꯩꯅꯣꯗ ꯍꯧꯖꯤꯛ ꯉꯥꯏꯍꯥꯛꯇꯪꯒꯤ ꯃꯃꯥꯡꯗ ꯂꯩꯔꯝꯕ ꯃꯤꯁꯛ ꯑꯗꯨꯁꯨ ꯑꯃꯨꯛ ꯂꯩꯔꯝꯗ꯭ꯔꯦ, ꯀꯅꯥꯅꯣ ꯁꯤꯕꯨ ꯍꯧꯖꯤꯛꯀꯤꯗꯨꯕꯨ ꯍꯥꯏꯗꯅ ꯋꯥꯈꯜ ꯈꯜꯂꯤ. ꯑꯁꯨꯝꯅ ꯋꯥꯈꯜ ꯈꯜꯂꯤꯉꯩ ꯃꯇꯝ ꯑꯁꯤꯗ ꯊꯣꯏꯊꯣꯏꯅ ꯃꯣꯏ ꯕꯕꯥꯗꯨꯁꯨ ꯑꯩ ꯑꯃꯨꯛꯇꯪ ꯀꯧꯔꯒ ꯌꯦꯡꯍꯟꯒꯦ. ꯑꯁꯤ ꯍꯥꯏꯗꯅ ꯊꯣꯏꯊꯣꯏꯅ ꯃꯍꯥꯛꯀꯤ ꯃꯄꯨꯔꯣꯏꯕ ꯑꯣꯏꯔꯤꯕ ꯁꯨꯔꯦꯁꯇꯨ ꯃꯗꯨ ꯀꯧꯔꯤ. ꯁꯨꯔꯦꯁꯇ ꯀꯧꯔꯒ ꯁꯨꯔꯦꯁꯅ ꯌꯦꯡꯍꯟꯕ ꯃꯇꯝꯗ ꯁꯨꯔꯦꯁꯅ ꯍꯥꯏꯔꯛꯏ, ꯍꯥꯏ ꯀꯅꯥꯁꯨ ꯂꯩꯇꯦꯅꯦ ꯅꯪꯕꯣ, ꯀꯅꯥ ꯎꯔꯒꯦ? ꯁꯤꯗꯩꯁꯤꯗ ꯀꯅꯥꯒꯨꯝꯕ ꯑꯃ ꯂꯩꯕꯒꯨꯝꯅ ꯑꯩꯒꯤ ꯃꯤꯠꯇ ꯎꯔꯛꯄ. ꯂꯩꯇꯦ, ꯉꯁꯥꯏꯈꯩ ꯑꯩꯅ ꯁꯨꯝ ꯌꯦꯡꯉꯤꯕꯁꯦ ꯀꯅꯥꯒꯨꯝꯕ ꯑꯃꯠꯇ ꯂꯩꯇꯦ. ꯂꯥꯎ ꯈꯔ ꯊꯨꯅ ꯆꯪꯉꯛꯑꯣ. ꯑꯁꯤ ꯍꯥꯏꯔꯒ ꯄ꯭ꯔꯞ ꯀꯧꯁꯤꯜꯂꯤ ꯊꯣꯏꯊꯣꯏ ꯑꯗꯨ. ꯊꯣꯏꯊꯣꯏꯗꯣ ꯍꯦꯛ ꯄ꯭ꯔꯞ ꯆꯪꯂꯛꯄ ꯃꯇꯝ ꯑꯗꯨꯗ ꯁꯨꯔꯦꯁꯅ ꯀꯔꯤ ꯎꯔꯒꯦ? ꯑꯩꯗꯤ ꯀꯅꯥꯒꯨꯝꯕ ꯑꯃꯠꯇ ꯎꯗꯦꯅ. ꯁꯤꯗꯩꯁꯤꯗ ꯅꯨꯄꯥ ꯑꯃꯒꯤ ꯁꯑꯣꯡ ꯁꯥꯗꯥ ꯑꯣꯏꯅꯁꯨ ꯇꯧꯕ, ꯅꯥꯟꯊꯨꯔꯒ ꯇꯨꯁꯤꯟꯈꯤꯕꯒꯨꯝꯅ ꯑꯩꯁꯤ ꯎꯔꯛꯄ. ꯑꯗꯨꯗ ꯀꯅꯥꯅꯣꯁꯦ ꯈꯪꯕ ꯉꯝꯗꯕ. ꯃꯣꯏ ꯕꯕꯥꯗ ꯑꯩꯁꯤ ꯂꯩꯁꯤꯜꯂꯒ ꯑꯃꯨꯛ ꯂꯩꯊꯣꯔꯛꯄ ꯃꯇꯝꯗ ꯑꯃꯨꯛ ꯂꯩꯔꯝꯗꯕ. ꯀꯔꯤꯅꯣ ꯍꯥꯏꯔꯤꯁꯤꯕꯣ? ꯑꯩꯗꯤ ꯉꯁꯥꯏ ꯃꯈꯩ ꯀꯩꯁꯨ ꯊꯣꯏꯗꯣꯛꯄ ꯑꯃꯠꯇ ꯎꯁꯨꯗꯅ ꯀꯅꯥ ꯀꯩꯗꯧꯕ ꯌꯥꯎꯔꯒꯦꯅꯦ? ꯑꯗꯨ ꯑꯩꯁꯨ ꯎꯗ꯭ꯔꯕꯅꯤꯅ ꯅꯪꯁꯨ ꯎꯐꯝꯗꯤ ꯊꯣꯛꯇꯦꯗ. ꯃꯤ ꯑꯃꯒꯤ ꯁꯕꯥꯟ ꯑꯣꯏꯅꯁꯨ ꯇꯧꯏ. ꯁꯤꯗꯩꯁꯤꯗ ꯑꯩꯅ ꯌꯦꯡꯉꯨꯕ ꯃꯇꯝꯗ ꯀꯅꯥꯒꯨꯝꯕ ꯑꯃꯠꯇ ꯂꯩꯔꯝꯗꯦ. ꯑꯁ ꯂꯥꯎꯁꯦ, इमुंग खरा थुना चंगा अदुमक तुमनब तौरसी हायदना मते मनाव अनिमक परप परप चंगलाई ngaihaktanggi matungda makhoi ani se wari watai khara sanare yumasi onthona di saukreda saubasna di hena nungai kadori bani hayeng sanu pasi mathanda khaktani phare tumnaba tawrasi ado yumpham sibudi yamna saure haibabu aigi sada singnaba amadi aduma phauduna lairiko ha kari singnabano hayone yumpham asi lai gitingi kaikeno khara yengtho hobana di phabani aigi sasi inu nungaiti kari wana nungaitriba ngasa ainu kiwado ai sasi samamnaba amadi aduma phauraga lairabani pharese kasu thoidokpa suwakhalda khalunu nangi wakhalda henjinna khaliba makai yumasi laibuda su kaya nungairoi
Isasing asisu nang na wakal serana wakhaliba makai isasing asisu loina wakhalda kai keno kharasu khalakadoribani aduna wakhal serana ba amata khanba yade hoida ibudi wakhal serana ba khankidaba yai adubu isa nupi atombi si asisu ngasai magi mabunga sanamina bada makhol kai keno khara tai hadan makhol kai keno khara tai hadan hairakibani nangang oibagi nong tabadudha makhol su pangtada tabo irambasu yai wakhalda kaya haina thudongna su khanjindaba tawdana aikhosu laiba taredana yum ase hek hongjilakpadudha angangsing asi pangkida kibo irambasu yai adugi wa khaktasu nateda aisu yamna kijai kaigino khangde yumpham asi yamna kijai ngasai tawrakiba mawng matawsing ado tasingna mira laira sara ai gyamen tadre asi hainaraba matungda matai manaw ani si tumtharasi haidana tumtharabani ahingi thenglak matamni nong asisu khara patharakpa matam oibaga Sanathoi mikap thorakle Sanathoi na mikap thorakpaga mai asisu pumam hekta mamlaga lairami nong asisu hangkhraga pumam hekta mamlaga lairami yum asi onthona su saubaga mamnaga mambaga onthona su haina kidreda hairaga wakhalda khallaga leiringai matamda yumjau thangba saruga somsida kanagumba misaka ma sen chungduna sanabagumna makhol khara su tarakpani maduda kanano haidana Sanathoina wakhalda su khali isa loji sala ahingi matam asida semphamdi thoktida haidana wakhalda khali asumna leiringai matam asida mamang thong asi hangdoklo haibagi matagumna kanagumba misaka mana thong asi kokok launa thilakpani maduda Sanathoina thong asi karino kokok lauba makai kanagumba amana thilaklibasi hangdoklaga yengsira ahingi matam asida yengdabana phanida wakhaldadi do makhalli sumanglomda su kanagumba misak amana sen chongduna sanaraga ising marak aduda haibadi sumangi ising tungduna leiriba jaga adomda sen dana sanaraga kanagumba misak amana lang dana sen bagumna makhol khara su tarakpani maduda Sanathoi mahaki masasi ningjing mangjing laba amadi phawraga wakhalda swasumna khalai sel chungduna sanabagi khonjel sing asi karino aidi sasi wanthona haina kidreda makhol sing asi tabada hairaga leirami Sanathoina hui kai kra selaga sanabo irambasi aida phare tumthanaba tawrage aisu hairaga Sanathoi adumak tumthakre Sanathoi ahingi matam asida nungaina patharingai matamda mahaki ka asida muksuk muba wangthrang wangba misak ama prap changlai aduga mahaki tungthangba saruga somsida tapna hiptharaklaba matamda Sanathoida Sanathoi asi haina korakpani maduda Sanathoina mahaki masase kanano haidana yengsiluba matamda yamna kiraba ahal amagi saktamda maya hi kaptuna leirami Sanathoi su masase khamprek khanglaga yamna kana laujai mahakna laurakpa matamda mikap thoraklei Sanathoi mahaki masase humang ana pikangle haujikido karino haujiki leiramliba mawng matawsing adudi karino aibu isase gyamenga amata tadre onthokpanida haiduna leirami asumna matam asisu khara haukibana Sanathoi tumthaba somata yadre nongan thorakle Sanathoina ima ngarang ahingsi aigi nakalda hanuba ama mang oi kaiboy karigumba misak ama kanagumba misak ama haloina sutawi hipaga leirami yamna kiraba saktam amada aidi sase khampreka khangore masanupa Sanathoina hairakliba wafam aduda mama thoithoina yaresi hojikine tharoi thongbase saraga school sanaba tawro ima ai sasi nungaiti hai school sataba yaroi se besondo lupa 10 pibani amukta leirusu dukandagi asi hairaga Sanathoi dukanda pot leiba thorakpani dukanda pot leiba sanglai ibesagi dukani ibesada nine beson 10 pibado packet amata loge se ibungo ngai khoni ibungo nang buhandak anoba honglaktuna leiba yumpham asigi masanu pawi kadoribra hoi nene mane
ꯅꯈꯣꯏꯒꯤ ꯌꯨꯝꯐꯝ ꯑꯁꯤꯗꯤ ꯅꯨꯡꯉꯥꯏꯕ꯭ꯔꯥ? ꯅꯦꯅꯦ ꯑꯗꯨꯝ ꯅꯨꯡꯉꯥꯏ ꯍꯥꯏꯇꯥꯔꯦ. ꯑꯣ ꯐꯔꯦ ꯐꯔꯦ ꯆꯠꯂꯣ ꯆꯠꯂꯣ. ꯑꯁꯨꯝꯅ ꯁꯅꯥꯊꯣꯏꯗꯣ ꯑꯗꯨꯃꯛ ꯂꯥꯛꯂꯦ. ꯑꯗꯨꯕꯨ ꯏꯕꯦꯆꯥ ꯃꯍꯥꯛꯀꯤ ꯋꯥꯈꯜꯗ ꯀꯔꯤꯒꯨꯝꯕ ꯋꯥꯈꯜ ꯈꯔ ꯈꯟꯗꯨꯅ ꯂꯩꯍꯧꯔꯦ. ꯏꯕꯦꯆꯥꯅ ꯑꯁ ꯑꯣꯟꯊꯣꯛꯄꯅꯤꯗ, ꯌꯨꯝꯐꯝ ꯑꯁꯤꯗ ꯃꯈꯣꯏꯅ ꯂꯩꯒꯅꯤ ꯍꯥꯏꯗꯅ ꯂꯥꯛꯏꯕꯁꯤ. ꯑꯁ ꯍꯣꯏ, ꯅꯨꯡꯉꯥꯏꯅ ꯂꯩꯖꯔꯕꯗꯤ ꯐꯕꯨ ꯐꯅꯤꯗ. ꯌꯨꯝꯐꯝ ꯑꯁꯤꯗꯤ ꯀꯅꯥꯒꯨꯝꯕ ꯑꯃꯠꯇ ꯂꯩꯕ ꯉꯝꯗꯗꯅ ꯆꯠꯅꯈ꯭ꯔꯕꯅꯤ. ꯑꯗꯨꯒ ꯃꯐꯝ ꯖꯒꯥ ꯑꯁꯤꯗ ꯂꯩꯒꯅꯤ ꯍꯥꯏꯗꯅ ꯂꯥꯛꯏꯕ ꯃꯤꯁꯛ ꯑꯁꯤꯁꯨ ꯑꯉꯛꯄꯅꯤꯀꯣ. ꯐꯔꯦ, ꯀꯩꯁꯨꯕꯨ ꯇꯧꯗ꯭ꯔꯒꯗꯤ ꯂꯩꯖꯔꯁꯅꯨꯗ ꯍꯥꯏꯔꯒ ꯏꯕꯦꯆꯥ ꯋꯥꯈꯜꯗ ꯀꯩꯅꯣ ꯈꯔ ꯈꯜꯂꯒ ꯃꯍꯥꯛꯁꯨ ꯗꯨꯀꯥꯟ ꯐꯝꯐꯝ ꯊꯣꯛꯄ ꯑꯗꯨꯃꯛ ꯐꯝꯗꯨꯅ ꯂꯩꯍꯧꯔꯦ. ꯁꯅꯥꯊꯣꯏ ꯌꯨꯝꯗ ꯌꯧꯔꯛꯂꯕ ꯃꯇꯝꯗ ꯃꯃꯥ ꯊꯣꯏꯊꯣꯏꯗ ꯃꯣꯏꯗꯥꯗꯨ ꯄꯤꯁꯤꯜꯂꯤ. ꯑꯗꯨꯒ ꯃꯍꯥꯛꯁꯨ ꯆꯥꯛ ꯑꯗꯨ ꯈꯔ ꯊꯨꯅ ꯊꯣꯡꯂꯨ, ꯑꯩ ꯁ꯭ꯀꯨꯜ ꯆꯠꯅꯕ ꯇꯧꯔꯒꯦ ꯍꯥꯏꯗꯅ ꯃꯃꯥ ꯊꯣꯏꯊꯣꯏꯗ ꯍꯥꯏꯔꯝꯃꯤ. ꯑꯁꯨꯝ ꯇꯧꯗꯅ ꯃꯍꯥꯛꯁꯨ ꯑꯗꯨꯃꯛ ꯄ꯭ꯔꯞ ꯁ꯭ꯀꯨꯜ ꯆꯠꯅꯕ ꯍꯥꯏꯗꯅ ꯂꯣꯏꯁꯤꯟꯕ ꯊꯣꯛꯈ꯭ꯔꯦ. ꯑꯁꯣꯝꯗꯅ ꯊꯣꯏꯊꯣꯏꯁꯨ ꯆꯥꯛ ꯊꯣꯡꯅꯕ ꯃꯍꯥꯛꯁꯨ ꯏꯟꯁꯥꯡ ꯌꯥꯝꯅ ꯀꯟꯅ ꯊꯣꯡꯅꯕ ꯍꯥꯏꯗꯅ ꯂꯥꯡꯂꯤꯉꯩ ꯃꯇꯝꯗ ꯃꯍꯥꯛꯀꯤ ꯇꯨꯡ ꯊꯪꯕ ꯁꯔꯨꯛ ꯑꯁꯣꯝꯁꯤꯗ ꯃꯍꯥꯛꯀꯤ ꯅꯨꯄꯥ ꯁꯨꯔꯦꯁ ꯆꯪꯂꯛꯄꯒꯤ ꯃꯈꯣꯜ ꯍꯥꯏꯐꯦꯠ ꯇꯥꯈꯤ. ꯃꯗꯨꯗ ꯊꯣꯏꯊꯣꯏꯅ ꯊꯕꯛ ꯆꯠꯀꯗꯕ ꯂꯣꯏꯁꯤꯟꯕꯤꯔꯕ꯭ꯔꯣ? ꯁꯨꯔꯦꯁꯅ ꯂꯣꯏꯁꯤꯟꯒꯦ ꯍꯥꯏꯗꯅ ꯑꯩꯁꯦ ꯇꯧꯔꯦ. ꯑꯗꯣ ꯆꯥꯛꯁꯦ ꯈꯔ ꯊꯨꯅ ꯆꯥꯔꯒ ꯆꯠꯄꯤꯈꯤꯕꯅ ꯐꯠꯇ꯭ꯔꯣ? ꯅꯪꯗꯤ ꯆꯥꯛꯁꯨ ꯂꯣꯏꯁꯨ ꯂꯣꯏꯗ꯭ꯔꯤꯉꯩꯅ. ꯂꯣꯏꯔꯅꯤꯗ, ꯉꯥꯏꯍꯥꯛꯇ ꯉꯥꯏꯕꯤꯔꯣ, ꯄꯨꯡꯈꯥꯏꯃꯨꯛꯇꯪꯒꯤ ꯃꯇꯨꯡꯗ ꯑꯩꯁꯤ ꯂꯣꯏꯔꯅꯤ. ꯄꯨꯡꯈꯥꯏꯃꯨꯛꯀꯤ ꯃꯅꯨꯡꯗ ꯑꯩꯁꯤ ꯂꯣꯏꯔꯅꯤ. ꯐꯔꯦ ꯐꯔꯦ, ꯈꯔ ꯊꯨꯅ ꯂꯣꯏꯁꯤꯜꯂꯣ. ꯑꯩꯁꯨ ꯁꯤꯗꯩꯁꯤꯗ ꯆꯥꯕ ꯌꯥꯕ ꯀꯩꯀꯩ ꯂꯩꯒꯦ ꯍꯥꯏꯗꯅ ꯆꯪꯂꯛꯄꯅꯤ. ꯁꯤꯗꯩꯁꯤꯗ ꯑꯆꯥꯄꯣꯠ ꯑꯃ ꯑꯩꯁꯤ ꯉꯁꯥꯏ ꯑꯌꯨꯛ ꯆꯥꯒꯦ ꯍꯥꯏꯗꯅ ꯊꯅꯝꯕꯅꯤ. ꯁꯤ ꯑꯣꯏꯅ ꯆꯥꯔꯣꯁꯤ. ꯑꯁꯤ ꯍꯥꯏꯔꯒ ꯊꯣꯏꯊꯣꯏ ꯃꯃꯥꯏ ꯂꯩꯊꯣꯔꯛꯄ ꯃꯇꯝꯗ ꯃꯍꯥꯛꯀꯤ ꯃꯄꯨꯔꯣꯏꯕ ꯂꯩꯔꯝꯗ꯭ꯔꯦ. ꯀꯔꯤꯅꯣ ꯍꯥꯏꯗꯅ ꯋꯥꯈꯜꯗꯁꯨ ꯈꯜꯂꯤ. ꯀꯩꯅꯣꯗ, ꯍꯧꯖꯤꯛ ꯉꯥꯏꯍꯥꯛꯇꯪꯒꯤ ꯃꯃꯥꯡꯗ ꯁꯤꯗꯩꯁꯤꯗ ꯂꯩꯔꯝꯕꯗꯥꯏꯅꯦ. ꯑꯗꯨꯕꯨ ꯀꯅꯥꯒꯨꯝꯕ ꯑꯃꯠꯇ ꯂꯩꯔꯝꯗ꯭ꯔꯤꯕꯁꯤꯅ ꯀꯔꯤ? ꯑꯩꯒꯤ ꯅꯨꯄꯥꯗꯣ ꯍꯧꯖꯤꯛꯋꯥꯏꯗ ꯃꯈꯣꯜ ꯇꯥꯔꯛꯈꯤꯕꯗꯣ ꯅꯠꯇ꯭ꯔꯕꯔꯥ ꯍꯥꯏꯗꯅ ꯋꯥꯈꯜꯗ ꯈꯜꯂꯤ. ꯍꯥꯏꯗꯅ ꯊꯣꯏꯊꯣꯏꯅ ꯂꯩꯔꯤꯉꯩ ꯃꯇꯝꯗ ꯃꯍꯥꯛꯀꯤ ꯃꯄꯨꯔꯣꯏꯕ ꯁꯨꯔꯦꯁ ꯄ꯭ꯔꯞ ꯆꯪꯂꯛꯏ. ꯁꯨꯔꯦꯁ ꯆꯪꯂꯛꯄ ꯎꯕ ꯃꯇꯝꯗ ꯊꯣꯏꯊꯣꯏ ꯃꯁꯥꯁꯤ ꯉꯛꯉꯛꯏ. ꯊꯣꯏꯊꯣꯏꯅ ꯀꯩꯅꯣ, ꯍꯧꯖꯤꯛ ꯉꯥꯏꯍꯥꯛꯇꯪꯒꯤ ꯃꯃꯥꯡꯗ ꯂꯩꯍꯧꯕꯗꯣ ꯇꯥꯕ꯭ꯔꯣ? ꯍꯧꯖꯤꯛ ꯉꯥꯏꯍꯥꯛꯇꯪꯒꯤ ꯃꯃꯥꯡꯗ ꯆꯥꯛꯈꯨꯝ ꯑꯁꯤꯗ ꯅꯪ ꯆꯪꯂꯛꯄ꯭ꯔꯣ? ꯀꯥꯏꯗꯒꯤꯅꯣꯗ, ꯑꯩꯗꯤ ꯍꯧꯖꯤꯛꯇ ꯆꯪꯂꯛꯄꯗ ꯉꯥꯏꯔꯤꯕꯁꯤꯗꯤ. ꯏꯁꯤꯡ ꯊꯛꯀꯦꯅ ꯆꯪꯂꯛꯄꯅꯤ. ꯑꯗꯨꯗꯤ ꯍꯧꯖꯤꯛ ꯉꯥꯏꯍꯥꯛꯇꯪꯒꯤ ꯃꯃꯥꯡꯗ ꯑꯩꯒꯤ ꯇꯨꯡ ꯑꯁꯤꯗ ꯀꯅꯥꯒꯨꯝꯕ ꯃꯤꯁꯛ ꯑꯃ ꯂꯩꯔꯒ ꯅꯪꯒꯤ ꯈꯣꯟꯖꯦꯜ ꯑꯣꯏꯅ ꯉꯥꯡꯉꯛꯈꯤꯕꯗꯨꯅ ꯀꯅꯥ? ꯀꯅꯥ ꯉꯥꯡꯂꯛꯈꯤꯒꯦ? ꯑꯩꯗꯤ ꯍꯧꯖꯤꯛꯋꯥꯏꯗ ꯆꯪꯂꯛꯄꯗ ꯉꯥꯏꯔꯤꯌꯦ ꯍꯥꯏꯗꯅ ꯁꯨꯔꯦꯁꯅ ꯍꯥꯏꯔꯛꯏ. ꯃꯗꯨꯗ ꯊꯣꯏꯊꯣꯏ ꯃꯍꯥꯛꯀꯤ ꯃꯁꯥꯁꯤ ꯏꯉꯥꯎ ꯉꯥꯎꯔꯦ. ꯑꯩꯒꯤ ꯋꯥꯈꯜꯅꯔ ꯍꯧꯖꯤꯛꯀꯤꯗꯣ? ꯋꯥꯈꯜꯅꯗꯤ ꯅꯠꯇꯦꯗ. ꯑꯁꯨꯝꯅ ꯃꯇꯩ ꯃꯅꯥꯎ ꯑꯅꯤꯁꯤ ꯋꯥꯔꯤ ꯋꯥꯇꯥꯏ ꯁꯥꯟꯅꯕ ꯂꯣꯏꯁꯤꯜꯂꯕ ꯃꯇꯨꯡꯗ ꯆꯥꯛ ꯑꯁꯤꯁꯨ ꯊꯣꯡꯕ ꯂꯣꯏꯁꯤꯜꯂꯤ. ꯃꯆꯥꯅꯨꯄꯤ ꯑꯃꯗꯤ ꯃꯆꯥꯅꯨꯄꯥ ꯑꯁꯤꯁꯨ ꯆꯥꯛ ꯆꯥꯁꯤ ꯍꯥꯏꯗꯅ ꯀꯧꯁꯤꯜꯂꯕ ꯃꯇꯨꯡꯗ ꯆꯥꯛ ꯆꯥꯅꯕ ꯍꯥꯏꯗꯅ ꯇꯧꯔꯝꯃꯤ. ꯆꯥꯛ ꯆꯥꯕ ꯂꯣꯏꯁꯤꯜꯂꯕ ꯃꯇꯨꯡꯗ ꯃꯈꯣꯏꯒꯤ ꯃꯊꯧ ꯇꯧꯅꯕ ꯍꯥꯏꯗꯅ ꯑꯉꯥꯡ ꯑꯅꯤ ꯑꯃꯗꯤ ꯁꯨꯔꯦꯁꯁꯨ ꯃꯍꯥꯛꯀꯤ ꯊꯕꯛ ꯃꯐꯝꯗ ꯆꯠꯈ꯭ꯔꯦ. ꯌꯨꯝ ꯑꯁꯤꯗ ꯂꯩꯍꯧꯔꯤꯕ ꯍꯥꯏꯕꯕꯨ ꯊꯣꯏꯊꯣꯏ ꯃꯊꯟꯇ ꯈꯛꯇ ꯉꯥꯏꯍꯧꯔꯦ. ꯊꯣꯏꯊꯣꯏꯅ ꯌꯨꯝ ꯑꯁꯤ ꯏꯆꯥꯁꯤꯡꯅ ꯍꯥꯏꯒꯨꯝꯅꯗꯅ ꯀꯔꯤꯒꯨꯝꯕ ꯈꯔꯗꯤ ꯂꯩꯔꯕ꯭ꯔꯥ? ꯏꯁꯥꯁꯤ ꯑꯣꯟꯊꯣꯛꯅꯁꯨ ꯅꯨꯡꯉꯥꯏꯔꯣꯏꯗ꯭ꯔꯤꯗ. ꯌꯨꯝ ꯑꯁꯤ ꯆꯥꯎꯔꯒ ꯃꯤꯗꯒꯤ ꯌꯨꯝꯅ ꯍꯦꯟꯅ ꯉꯝꯃꯤ. ꯐꯔꯦ, ꯂꯩꯅꯤ ꯍꯥꯏꯗꯅ ꯂꯩꯔꯛꯑꯕꯅꯤꯅ ꯉꯝꯅꯕ ꯂꯩꯕ ꯇꯥꯔꯦꯗꯅ. ꯅꯨꯡꯊꯤꯜꯒꯤ ꯃꯇꯝꯅꯤ. ꯊꯣꯏꯊꯣꯏ ꯂꯝ ꯇꯥꯁꯤꯜꯂꯤꯉꯩ ꯃꯇꯝ ꯑꯁꯤꯗ ꯃꯍꯥꯛꯀꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃ ꯀꯇꯨ ꯀꯔꯟ ꯆꯠꯈꯤꯕꯒꯨꯝꯅ ꯁꯍꯨꯝ ꯈꯔꯁꯨ ꯐꯪꯂꯛꯄꯅꯤ. ꯊꯣꯏꯊꯣꯏꯅ ꯀꯔꯤꯅꯣ ꯍꯥꯏꯗꯅ ꯐꯠ ꯂꯩꯊꯣꯛꯇꯨꯅ ꯌꯦꯡꯂꯨꯏ. ꯑꯗꯨꯕꯨ ꯀꯅꯥꯒꯨꯝꯕ ꯑꯃꯠꯇ ꯂꯩꯇꯦ. ꯆꯥꯛꯈꯨꯝꯒꯤ ꯂꯝ ꯇꯥꯁꯤꯜꯂꯤꯉꯩ ꯃꯇꯝ ꯑꯁꯤꯗ ꯃꯃꯥꯡ ꯊꯣꯡ ꯑꯁꯤꯗ ꯀꯅꯥꯒꯨꯝꯕ ꯃꯤꯁꯛ ꯑꯃ ꯃꯨꯁꯤꯟ ꯃꯨꯅ ꯑꯍꯜ ꯑꯃꯒꯤ ꯃꯇꯧꯒꯨꯝꯅ ꯂꯦꯞꯂꯒ ꯂꯩꯔꯝꯃꯤ. ꯊꯣꯏꯊꯣꯏꯅ ꯀꯔꯤꯅꯣ ꯍꯥꯏꯗꯅ ꯌꯦꯡꯂꯨꯕ ꯃꯇꯝ ꯑꯗꯨꯗ ꯅꯨꯄꯥꯗꯨꯒꯤ ꯃꯍꯥꯛꯀꯤ ꯃꯁꯥꯁꯤ ꯀꯣꯜꯂꯤ ꯇꯧꯗꯨꯅ ꯂꯩꯔꯝꯃꯤ. ꯊꯣꯏꯊꯣꯏꯅ ꯃꯃꯤꯠ ꯑꯁꯤ ꯅꯣꯏꯔꯒ ꯌꯦꯡꯂꯨꯕ ꯃꯇꯝꯗ ꯀꯅꯥꯒꯨꯝꯕ ꯑꯃꯠꯇ ꯍꯦꯛ ꯂꯩꯔꯝꯗꯦ. ꯊꯣꯏꯊꯣꯏꯅ ꯃꯄꯥꯜ ꯑꯁꯤꯗ ꯄ꯭ꯔꯞ ꯊꯣꯛꯇꯨꯅ ꯍꯦꯛ ꯌꯦꯡꯂꯨꯕ ꯃꯇꯝꯗ ꯀꯅꯥꯒꯨꯝꯕ ꯑꯃꯠꯇ ꯍꯦꯛ ꯂꯩꯔꯝꯗꯦ. ꯊꯣꯏꯊꯣꯏꯅ ꯀꯅꯥꯒꯨꯝꯕ ꯑꯃꯠꯇꯁꯨ ꯂꯩꯔꯝꯗꯕ, ꯑꯗꯨꯒ ꯍꯧꯖꯤꯛ ꯉꯥꯏꯍꯥꯛꯇꯪꯒꯤ ꯃꯃꯥꯡꯗ ꯇꯧꯔꯝꯂꯤꯕ ꯃꯑꯣꯡ ꯃꯇꯧꯁꯤꯡ ꯑꯗꯨꯅ ꯀꯔꯤꯅꯣ ꯍꯥꯏꯗꯅ ꯊꯣꯏꯊꯣꯏꯁꯤ ꯆꯃꯝꯅꯗꯨꯅ ꯂꯩꯔꯝꯃꯤ. ꯑꯁꯨꯝꯅ ꯊꯣꯏꯊꯣꯏ ꯋꯥꯏ ꯇꯥꯁꯤꯟꯕ ꯂꯣꯏꯔꯕ ꯃꯇꯨꯡꯗ ꯃꯍꯥꯛꯁꯨ ꯗꯨꯀꯥꯟꯗ ꯉꯥꯏꯍꯥꯛꯇꯪ ꯊꯣꯛꯂꯨꯒꯦ ꯍꯥꯏꯗꯅ ꯗꯨꯀꯥꯟꯗ ꯄꯣꯠꯆꯩ ꯂꯩꯕ ꯂꯥꯛꯑꯝꯃꯤ. ꯅꯨꯃꯤꯗꯥꯡꯒꯤ ꯊꯣꯡꯅꯕ ꯏꯟꯁꯥꯡ ꯃꯅꯥ ꯃꯁꯤꯡ ꯗꯨꯀꯥꯟꯗ ꯊꯝꯂꯤꯕꯁꯤꯡ ꯑꯗꯣ ꯄꯣꯠꯐꯝ ꯑꯣꯏ ꯀꯩꯕꯣꯏ ꯐꯝꯃꯤꯕꯗꯣ ꯃꯗꯨꯒꯤ ꯃꯅꯥꯛꯇ ꯂꯥꯛꯑꯝꯃꯤ. ꯊꯣꯏꯊꯣꯏꯅ ꯏꯅꯦ, ꯀꯣꯕꯤꯁꯤ ꯀꯌꯥ ꯄꯤꯒꯦ? ꯏꯕꯦꯝꯃ, ꯀꯦꯖꯤꯗ ꯂꯨꯄꯥ 30 ꯈꯛꯇꯅꯤ.
ꯀꯣꯕꯤꯁꯦ ꯑꯃꯒ ꯀꯦꯖꯤ ꯑꯃ ꯂꯧꯔꯒꯦ ꯏꯅꯦ ꯑꯁꯨꯝꯅ ꯍꯥꯏꯔꯒ ꯀꯣꯕꯤ ꯑꯣꯟꯅꯕ ꯍꯥꯏꯗꯅ ꯇꯧꯔꯤꯉꯩ ꯃꯇꯝ ꯑꯗꯨꯗ ꯏꯕꯦꯆꯥꯅ ꯏꯕꯦꯝꯃ ꯍꯟꯗꯛ ꯅꯧꯅ ꯍꯣꯡꯂꯛꯄ ꯌꯨꯝ ꯑꯁꯤꯒꯤ ꯌꯨꯝꯕꯨ ꯅꯨꯄꯤ ꯑꯣꯏꯒꯗꯧꯔꯤꯕ꯭ꯔꯥ ꯃꯥꯅꯤ ꯏꯅꯦ ꯏꯕꯦꯝꯃ ꯑꯩ ꯀꯩꯅꯣꯝꯇ ꯍꯥꯏꯖꯒꯦ ꯍꯣꯏ ꯏꯅꯦ ꯍꯥꯏꯕꯤꯌꯨ ꯌꯨꯝꯐꯝ ꯑꯁꯤ ꯂꯩꯕ ꯃꯇꯝꯗ ꯀꯩꯁꯨ ꯊꯣꯏꯗꯣꯛꯄ ꯇꯧꯗꯕ꯭ꯔꯥ ꯏꯅꯦ ꯀꯩꯁꯨ ꯊꯣꯏꯗꯣꯛꯄꯕꯨꯗꯤ ꯇꯧꯗꯦꯗ ꯏꯕꯦꯝꯃ ꯑꯩ ꯋꯥꯈꯜꯗ ꯏꯌꯥ ꯌꯥꯗꯦ ꯅꯨꯃꯤꯗꯥꯡ ꯑꯩꯁꯨ ꯌꯨꯝꯊꯪꯅꯕ ꯑꯁꯤꯗ ꯂꯩꯕꯅꯤ ꯑꯩꯈꯣꯏꯒꯤ ꯀꯣꯟꯊꯣꯡ ꯑꯁꯤꯗ ꯑꯩꯁꯤ ꯗꯨꯀꯥꯟ ꯐꯝꯕꯅꯤ ꯅꯨꯃꯤꯗꯥꯡ ꯈꯨꯗꯤꯡꯒꯤ ꯅꯈꯣꯏꯒꯤ ꯍꯤꯡꯈꯣꯜ ꯃꯅꯨꯡ ꯑꯁꯤ ꯃꯈꯣꯜ ꯌꯥꯝꯅ ꯇꯥꯏ ꯃꯅꯤꯡ ꯃꯌꯥ ꯊꯪꯕ ꯁꯔꯨꯛ ꯑꯁꯣꯝꯁꯤ ꯃꯁꯤꯗꯩꯁꯤꯗ ꯀꯩꯅꯣ ꯈꯔꯁꯨ ꯌꯥꯝꯅ ꯇꯧꯏ ꯑꯗꯨꯒ ꯌꯨꯝꯗ ꯃꯃꯥꯡꯊꯛꯀꯤ ꯃꯇꯝꯗꯁꯨ ꯀꯩꯅꯣ ꯃꯤꯅꯁꯨ ꯈꯔ ꯍꯥꯏꯅꯈꯤꯕ ꯌꯨꯝꯅꯤ ꯃꯗꯨꯒꯤ ꯋꯥꯐꯝ ꯑꯗꯨ ꯍꯦꯛ ꯄꯜꯂꯛꯄ ꯃꯇꯝꯗ ꯏꯅꯦ ꯀꯩꯗꯧꯔꯒꯦ ꯌꯨꯝ ꯑꯁꯤ ꯏꯅꯦꯅ ꯍꯥꯏꯒꯨꯝꯅꯗꯅ ꯂꯩꯕ ꯃꯇꯝꯗ ꯏꯁꯥꯁꯤ ꯏꯅꯨꯡ ꯅꯨꯡꯉꯥꯏꯇꯦ ꯏꯕꯦꯝꯃ ꯃꯗꯨꯒꯤ ꯌꯨꯝꯐꯝ ꯑꯗꯣ ꯑꯍꯜ ꯑꯃ ꯂꯩꯔꯝꯕꯅꯤ ꯑꯍꯜ ꯑꯗꯣ ꯃꯈ꯭ꯋꯥꯡꯁꯨ ꯌꯥꯝꯅ ꯀꯣꯜꯂꯤ ꯄꯨꯈ꯭ꯔꯤ ꯃꯄꯥꯜ ꯊꯪꯕ ꯁꯔꯨꯛ ꯑꯁꯣꯝꯁꯤꯗ ꯅꯨꯃꯤꯗꯥꯡ ꯃꯇꯝꯗ ꯍꯥꯏꯕꯗꯤ ꯅꯨꯃꯤꯗꯥꯡ ꯋꯥꯏꯔꯝꯒꯤ ꯃꯇꯝ ꯁꯟꯙ꯭ꯌꯥ ꯌꯥꯁꯪꯂꯛꯄ ꯃꯇꯝꯗꯣ ꯏꯔꯨꯖꯔꯤꯕꯅꯤ ꯍꯥꯏꯗꯅ ꯃꯁꯥꯁꯤ ꯌꯥꯝꯅ ꯅꯥꯟꯕꯅꯤ ꯑꯍꯜ ꯑꯗꯣ ꯏꯔꯨꯖꯔꯤꯕꯅꯤ ꯍꯥꯏꯗꯅ ꯂꯨꯖꯕꯗ ꯄꯨꯈ꯭ꯔꯤ ꯑꯗꯨꯗ ꯇꯥꯔꯒ ꯁꯤꯈꯤꯕꯅꯤ ꯃꯗꯨꯒꯤ ꯁꯣꯔꯥꯠ ꯍꯦꯛ ꯂꯣꯏꯈ꯭ꯔꯕ ꯃꯇꯨꯡ ꯁꯣꯔꯥꯠ ꯃꯅꯨꯡꯗꯁꯨ ꯑꯃꯨꯛ ꯇꯣꯏꯕ ꯇꯝꯅꯕꯗ ꯂꯣꯏꯕꯅꯤ ꯁꯣꯔꯥꯠ ꯂꯣꯏꯈ꯭ꯔꯕ ꯃꯇꯨꯡꯗꯅ ꯑꯃꯨꯛꯀ ꯍꯦꯟꯅ ꯁꯥꯊꯤ ꯃꯗꯨꯒꯤ ꯃꯐꯝ ꯖꯒꯥꯗꯣ ꯆꯪꯂꯨꯕ ꯃꯇꯝꯗ ꯍꯥꯏꯕꯗꯤ ꯌꯨꯝꯐꯝ ꯑꯁꯤ ꯆꯪꯕ ꯃꯇꯝꯗ ꯍꯥꯟꯅꯗꯤ ꯀꯩꯁꯨ ꯊꯣꯏꯗꯣꯛꯄ ꯇꯧꯗꯕꯅꯤ ꯑꯗꯨꯕꯨ ꯑꯍꯜ ꯑꯗꯨ ꯍꯦꯛ ꯂꯩꯈꯤꯗꯕ ꯃꯇꯝꯗ ꯑꯃꯨꯛ ꯇꯣꯏꯕ ꯇꯝꯅꯕꯗ ꯂꯩꯐꯝ ꯆꯥꯐꯝ ꯑꯃꯠꯇ ꯈꯪꯗ꯭ꯔꯕꯅꯤ ꯑꯁꯨꯝꯅ ꯋꯥꯔꯤꯁꯤꯡ ꯑꯁꯤ ꯍꯦꯛ ꯂꯤꯔꯛꯄ ꯃꯇꯝꯗ ꯊꯣꯏꯊꯣꯏ ꯃꯍꯥꯛꯀꯤ ꯋꯥꯈꯜꯗ ꯑꯩꯈꯣꯏꯅ ꯂꯩꯔꯤꯕ ꯌꯨꯝꯐꯝ ꯑꯁꯤ ꯌꯥꯝꯅ ꯇꯝꯅꯕ ꯂꯩꯕꯗ ꯌꯥꯝꯅ ꯖꯨꯒꯣꯠ ꯆꯥꯗꯕ ꯖꯒꯥ ꯑꯣꯏꯔꯦ ꯏꯅꯦ ꯑꯗꯨꯗꯤ ꯁꯤꯒꯤ ꯌꯨꯝꯐꯝ ꯑꯁꯤ ꯀꯃꯥꯏꯅ ꯇꯧꯒꯗꯧꯔꯤꯕ ꯑꯗꯨꯗꯤ ꯏꯕꯦꯝꯃ ꯌꯨꯝꯐꯝ ꯑꯁꯤ ꯅꯈꯣꯏꯅ ꯂꯩꯒꯦ ꯍꯥꯏꯔꯕꯗꯤ ꯑꯖꯥ ꯄꯨꯖꯥ ꯀꯩꯅꯣ ꯈꯔ ꯇꯧꯔꯒ ꯌꯦꯡꯉꯨ ꯃꯃꯥꯡꯊꯛꯇ ꯂꯩꯔꯝꯕ ꯌꯨꯝꯕꯨꯁꯤꯡ ꯑꯗꯨꯅꯁꯨ ꯂꯣꯏꯅ ꯇꯧꯔꯕꯅꯤ ꯑꯗꯨꯕꯨ ꯐꯕ ꯀꯧꯕ ꯂꯩꯇꯦ ꯐꯅ ꯐꯕ꯭ꯔꯥ ꯈꯟꯕꯅꯤ ꯑꯗꯨꯕꯨ ꯅꯈꯣꯏ ꯂꯥꯛꯇ꯭ꯔꯤꯉꯩ ꯃꯇꯝꯗꯁꯨ ꯄꯨꯈ꯭ꯔꯤ ꯊꯪꯕ ꯃꯥꯏꯀꯩ ꯃꯤ ꯏꯔꯥꯛꯅꯕꯒꯨꯝꯅ ꯃꯈꯣꯜ ꯈꯔꯁꯨ ꯑꯗꯨꯃꯛ ꯇꯥꯕꯅꯤ ꯑꯗꯨꯒ ꯀꯥ ꯃꯅꯨꯡꯁꯤꯡ ꯑꯁꯤꯗꯁꯨ ꯑꯍꯜ ꯑꯃꯅ ꯌꯥꯝꯅ ꯀꯟꯅ ꯂꯥꯎꯕꯒꯨꯝꯅ ꯃꯈꯣꯜꯁꯨ ꯌꯥꯝꯅ ꯇꯥꯕꯅꯤ ꯑꯩꯁꯨ ꯅꯨꯃꯤꯗꯥꯡꯒꯤ ꯃꯇꯝ ꯑꯁꯤ ꯊꯦꯡꯅ ꯃꯝꯅ ꯑꯩꯁꯨ ꯗꯨꯀꯥꯟ ꯑꯁꯤ ꯐꯝꯗ꯭ꯔꯕꯅꯤ ꯀꯔꯤꯒꯨꯝꯕ ꯃꯇꯝꯗ ꯗꯨꯀꯥꯟ ꯑꯁꯤꯗ ꯀꯣꯛ ꯂꯥꯎꯅ ꯗꯨꯀꯥꯟꯒꯤ ꯃꯅꯤꯡ ꯊꯪꯕ ꯁꯔꯨꯛ ꯑꯁꯣꯝꯁꯤ ꯃꯁꯤꯗꯩꯁꯤꯗ ꯀꯣꯛ ꯂꯥꯎꯅ ꯊꯤꯜꯂꯛꯄꯁꯨ ꯑꯗꯨꯃꯛ ꯌꯥꯎꯔꯤꯕꯅꯤ ꯑꯁꯤ ꯍꯥꯏꯔꯒ ꯗꯨꯀꯥꯟ ꯐꯝꯂꯤꯕ ꯅꯨꯄꯤ ꯏꯕꯦꯆꯥ ꯑꯗꯨꯅ ꯄꯥꯎ ꯀꯩꯅꯣ ꯈꯔꯁꯨ ꯇꯝꯂꯛꯂꯤ ꯏꯅꯦ ꯑꯩ ꯆꯠꯂꯒꯦ ꯉꯥꯏꯈꯣꯅꯦ ꯏꯕꯦꯝꯃ ꯅꯪꯒꯤ ꯅꯨꯄꯥꯁꯨ ꯊꯕꯛ ꯇꯧꯏ ꯍꯥꯏꯗꯅ ꯑꯩꯁꯤ ꯃꯤꯅ ꯅꯤꯡꯐꯨꯡ ꯉꯥꯡꯅꯕꯗ ꯈꯔ ꯇꯥꯏ ꯅꯆꯥꯁꯤꯡ ꯑꯗꯨꯁꯨ ꯀꯗꯥꯏꯗ ꯆꯠꯈ꯭ꯔꯒꯦ ꯏꯅꯦ ꯏꯆꯥꯁꯤꯡ ꯑꯗꯨꯁꯨ ꯂꯣꯏꯅ ꯁ꯭ꯀꯨꯜ ꯆꯠꯈ꯭ꯔꯦ ꯑꯩꯒꯤ ꯅꯨꯄꯥꯗꯨꯁꯨ ꯑꯣꯐꯤꯁ ꯆꯠꯈ꯭ꯔꯦ ꯅꯪꯅ ꯍꯦꯛ ꯇꯟꯂꯒꯅ ꯑꯩꯒꯤ ꯗꯨꯀꯥꯟꯁꯤꯗ ꯄꯨꯂꯞ ꯂꯩꯃꯤꯟꯅꯔꯁꯤꯗꯅ ꯅꯪꯒꯤ ꯅꯨꯄꯥꯒ ꯅꯆꯥꯁꯤꯡꯒ ꯂꯥꯛꯇ꯭ꯔꯤꯉꯩꯁꯤꯗ ꯏꯅꯦ ꯑꯩ ꯌꯥꯔꯅꯤꯗ ꯑꯩ ꯑꯗꯨꯝ ꯆꯪꯖꯔꯒꯦ ꯑꯁꯤ ꯍꯥꯏꯔꯒ ꯊꯣꯏꯊꯣꯏꯗꯣ ꯑꯗꯨꯃꯛ ꯆꯪꯂꯛꯏ ꯏꯕꯦꯆꯥꯅ ꯇꯝꯂꯛꯄ ꯋꯥꯔꯤ ꯋꯥꯇꯥꯏ ꯃꯌꯥꯝꯁꯤꯡ ꯑꯗꯨ ꯇꯥꯔꯨꯕ ꯃꯇꯝꯗ ꯃꯍꯥꯛꯀꯤ ꯃꯁꯥꯁꯤ ꯑꯣꯟꯊꯣꯛꯅ ꯇꯟꯕ ꯍꯥꯏꯕꯗꯨ ꯑꯣꯏꯔꯦ ꯇꯝꯂꯛꯏꯕ ꯄꯥꯎꯁꯤꯡ ꯑꯁꯤꯒ ꯑꯗꯨꯒ ꯑꯩꯈꯣꯏꯒꯤ ꯏꯃꯨꯡ ꯃꯅꯨꯡꯗ ꯊꯣꯛꯏꯕ ꯊꯧꯗꯣꯛꯁꯤꯡ ꯑꯁꯤꯒ ꯑꯣꯟꯊꯣꯛꯅꯁꯨ ꯇꯟꯈ꯭ꯔꯦꯗ ꯍꯥꯏꯗꯅ ꯂꯩꯔꯝꯃꯤ ꯇꯟꯅ ꯃꯍꯥꯛꯁꯨ ꯏꯃꯨꯡꯗ ꯑꯗꯨꯃꯛ ꯆꯪꯂꯛꯏ ꯇꯨꯝꯊꯒꯦ ꯈꯜꯂꯤ ꯑꯗꯨꯕꯨ ꯇꯨꯝꯊꯕꯁꯨ ꯄꯥꯛꯅ ꯉꯝꯂꯝꯗꯦ ꯑꯁꯨꯝꯅ ꯂꯩꯔꯤꯉꯩ ꯃꯇꯝ ꯑꯁꯤꯗ ꯄꯨꯈ꯭ꯔꯤ ꯊꯪꯕ ꯃꯥꯏꯀꯩ ꯑꯁꯣꯝꯗꯣ ꯃꯗꯨꯗ ꯀꯅꯥꯒꯨꯝꯕ ꯑꯃꯅ ꯖꯕꯣꯡ ꯍꯥꯏꯗꯅ ꯃꯈꯣꯜ ꯈꯔꯁꯨ ꯇꯥꯔꯛꯄꯅꯤ ꯅꯨꯡꯊꯤꯜꯒꯤ ꯃꯇꯝ ꯑꯗꯨꯗ ꯊꯣꯏꯊꯣꯏꯅ ꯀꯔꯤꯅꯣ ꯍꯥꯏꯗꯅ ꯃꯍꯥꯛꯀꯤ ꯃꯁꯥꯁꯤ ꯄ꯭ꯔꯞ ꯊꯣꯛꯇꯨꯅ ꯌꯦꯡꯂꯨꯕ ꯃꯇꯝꯗ ꯄꯨꯈ꯭ꯔꯤ ꯑꯗꯣꯝꯗ ꯀꯔꯤꯒꯨꯝꯕ ꯑꯃꯠꯇꯁꯨ ꯂꯩꯔꯝꯗꯦ ꯀꯅꯥꯒꯨꯝꯕ ꯑꯃꯅ ꯁꯥꯟꯅꯔꯝꯃꯤ ꯍꯥꯏꯕꯒꯤ ꯄꯨꯈ꯭ꯔꯤꯗ ꯏꯊꯩ ꯏꯄꯣꯝ ꯍꯧꯕꯁꯤꯁꯨ ꯑꯃꯠꯇ ꯇꯧꯔꯝꯗꯦ ꯑꯁꯨꯝꯅ ꯂꯩꯔꯤꯉꯩ ꯃꯇꯝꯗ ꯊꯣꯏꯊꯣꯏ ꯃꯍꯥꯛꯀꯤ ꯋꯥꯈꯜꯗ ꯉꯥꯏꯍꯥꯛꯇꯪ ꯄꯣꯊꯥꯒꯦꯗ ꯏꯁꯥꯁꯤ ꯍꯣꯔꯦꯟ ꯉꯥꯏꯍꯥꯛꯇꯪ ꯂꯩꯔꯕꯗꯤ ꯑꯉꯥꯡꯁꯤꯡ ꯂꯥꯛꯑꯒ ꯁꯥꯟꯅ ꯈꯣꯠꯅꯕ ꯑꯃꯨꯛ ꯆꯠꯀꯦ ꯍꯥꯏꯗꯧꯔꯤꯕ꯭ꯔꯥ ꯄꯣꯊꯥꯅꯕ ꯇꯧꯒꯦ ꯍꯥꯏꯗꯅ ꯊꯣꯏꯊꯣꯏꯗꯣ ꯃꯃꯥꯏ ꯐꯠ ꯂꯩꯊꯣꯔꯛꯄ ꯃꯇꯝꯗ ꯀꯅꯥꯒꯨꯝꯕ ꯑꯍꯜ ꯑꯃꯅ ꯃꯈꯨꯠꯇ ꯊꯥꯡꯖꯧ ꯑꯃ ꯄꯥꯏꯔꯒ ꯊꯣꯏꯊꯣꯏ ꯇꯝꯅ ꯌꯥꯟꯁꯤꯜꯂꯒꯦ ꯍꯥꯏꯕꯒꯤ ꯃꯇꯥꯒꯨꯝꯅ ꯄ꯭ꯔꯞ ꯆꯦꯟꯁꯤꯜꯂꯛꯂꯤ ꯑꯗꯨꯒ ꯃꯅꯥꯛ ꯌꯧꯔꯝꯗꯥꯏꯒꯤ ꯃꯇꯝꯗ ꯁ꯭ꯋꯥꯏ ꯂꯥꯎꯅ ꯍꯦꯛꯇ ꯃꯥꯡꯈꯤ ꯊꯣꯏꯊꯣꯏ ꯃꯁꯥꯗꯨ ꯃꯤꯍꯨꯜ ꯊꯥꯋꯟ ꯆꯦꯟꯈꯠꯈ꯭ꯔꯦ ꯌꯨꯝ ꯑꯁꯤꯗ ꯇꯁꯦꯡꯅ ꯃꯍꯥꯛꯀꯤ ꯃꯁꯥꯁꯤ ꯂꯩꯕ ꯐꯥꯎꯕꯗ ꯀꯤꯔꯛꯂꯕꯅꯤ ꯊꯣꯏꯊꯣꯏꯅ ꯀꯔꯤꯅꯣ ꯍꯧꯖꯤꯛꯀꯤꯗꯨꯕꯨ ꯑꯩꯒꯤ ꯏꯁꯥꯁꯤ ꯀꯅꯥꯒꯨꯝꯕ ꯑꯃꯅ ꯈꯪꯆꯦꯟ ꯆꯦꯟꯁꯤꯜꯂꯛꯂꯒ ꯊꯥꯡ ꯑꯃꯅ ꯑꯩꯒꯤ ꯏꯁꯥꯁꯤꯗ ꯌꯥꯟꯒꯦ ꯍꯥꯏꯗꯅ ꯇꯧꯔꯝꯂꯒ ꯁ꯭ꯋꯥꯏ ꯂꯥꯎꯅ ꯍꯦꯛꯇ ꯃꯥꯡꯈꯤꯕ ꯍꯥꯏꯗꯅ ꯋꯥꯈꯜꯗꯁꯨ ꯈꯜꯂꯤ
asumna tasengna hairabada thoithoi mahaki masasi yum asida leiba tasengna kirabani ai yum asida ai leiba si tasengna kire mapala sida oina pothadabida phamlaga leirage haidana mahaki mapuroiba amadi masasing lakpa ngairami mapuroiba thabak halaklei aduga thokiba thodok adugi wari singdo loina hekta tammi adubu Suresh mahaki masase kaya thajade aslause isase wana ga hanjalakpane nangi wari do koina sanarasi hairaga prap sangai thoi su mahaki nupana pausing ado karigumba mate hek thajabida baduda mahaksu khara khajikti nungaiti adubu kasu thoina su wakhalda khanjimba tawdana mahaksu plap sangminarakle thoina asing bagini haujik ai nokibado tasing urakpani sasinaba amata nati hoiba yarise isase wana suanjalakpani ngai haktang tekhanaba isase mahimanai ke keno khara semao asi hairaga dhajengkre numidangi matam yorokle Suresh office ki se sang kai keno khara sudunu lairingai matamda tung thangba sarogo sida yamna ingba nungsit ama lakle Suresh thong hangdokpra hairaga mamaya silai thorakpani adubu karigumba mata leiramde Suresh na aigi wakhal oira male hairaga Suresh ase adumak mamaya silai singkre ngai haktangi matungda Suresh mahaki thabak tawbam thopado dum tawduna leiringai matamda mahaki upugi posai mayam sing ado manung aduda mathang kintharaktuna yam ahoba makhola mata ba horakpani Suresh karino haidana leitholaga yingluba matamda colleague sing ado kasu thoidokpa mata tawramdana ado mahanagi matawgumna leirami Suresh na karino da hawjik ni haktangi mamangda sida tarakpa khonjel mayam sing adudi karino upu asida lairiba posai mayam sing ase lairiba posai mayam sing ase mathang loin hekta kintharakpagumna makhol khara su tarakhibani aduga yingluba matamdana karigumba mate leiramde haidana Suresh ado wakhalda dum mahaksu khallaga kasu thoina nasungba tawda adumak mahaksu mahaki thabak tawpham thopadu leirami tawpham thoppa thabak tawduna leiringai matamda mahaki masasida kanagumba misak amana maninga sida tap launa pairaklaga Suresh ki masase khangchinglai Suresh karino hadana mamaya se phalai thokluba matamda yamna kiraba halamagi saktamda mahaki tung sida musimuna hekta leplaga leirami Suresh karino khalubada mahaki masase humang ana pikangle Suresh na is karino side tung thangba saruga sida hairaga Suresh ado mahaki masasi humang ana pikanglaga yingduna leiringai matamda ahaladu suma phamarang khangdana swai laun hekta mangkhibani asumna Suresh mahaki masasi mahaksu adam kina leirami mahaki nupi thoi do kauksili thoi su prap sangsilai thoi da tabra haujik ni haktangi mamangda sida kanagumba ama leirami kana leirami no haise khangdi yengbada yamna kiraba saktam ama leirami ahaloina su tawi hairaga Suresh na mahaki nupida pausing ado loina tammi asumna leiringai matamda mahaki masanupi si ahalamaga sanabagumna pupu hairaga wa mayam marom mamangangbagumna wari watai khara sanabagumna makhol khara su tarakle maduda makhweni gi masa abethoi gi manakta prap sanglai abethoi na tawramliba phiba masi yengluba matamda makhweni di yamna ngaklei masak masaso amata udaba misak amaga wari watai sanaribani haidana pupu hairaga wari watai khara sanaduna leirami masanupa sanathoi su prap sanglai masanupi abethoi na tawriba mong matau singasi yengluba matamda mama mapa ani dongakpana khamthenglei mama thoi di is karino tawriba sidi karino sibo hairaga wakhalda khallaga mama mapa ani ki masasi kibana thak niklei ima sida yengoto pupu ama aigi nakta lairibase nakhoi udrabaro hairakpani maduda mama thoi di ngaklei abethoi kana lairage se ima da mukta gyan taro senangbu asumna mama na masagi manakta prap sangsilaga hangluba matamda abethoi na hairai ima tu asida lairiba pupu se pupu du lairamdre ima pupu du lairamdre kai tana sakrabano abethoi pupu du laitisi kadai dagi pupu no kanagi pupu no laitisi hauji waida pupu du lairambani
ꯂꯩꯔꯝꯗ꯭ꯔꯤ ꯄꯨꯄꯨꯗꯣ ꯑꯃꯨꯛ ꯍꯥꯏꯔꯒ ꯑꯕꯦꯊꯣꯏꯁꯨ ꯃꯁꯤꯜꯗ ꯃꯨꯔꯨꯝ ꯃꯨꯔꯨꯝ ꯁꯣꯜꯂꯒ ꯀꯞꯄꯤ꯫ ꯑꯁꯨꯝꯅ ꯑꯉꯥꯡ ꯑꯁꯤ ꯊꯦꯝꯂꯒ ꯆꯥꯛ ꯆꯥꯅꯕ ꯇꯧꯔꯁꯤ ꯍꯥꯏꯗꯅ ꯁꯨꯔꯦꯁꯅ ꯍꯥꯏꯔꯛꯄꯅꯤ꯫ ꯃꯗꯨꯗ ꯃꯃꯥ ꯊꯣꯏꯊꯣꯏꯁꯨ ꯄ꯭ꯔꯞ ꯄ꯭ꯔꯞ ꯆꯪꯁꯤꯜꯂꯒ ꯆꯥꯛ ꯊꯤꯅꯕ ꯍꯥꯏꯗꯅ ꯇꯧꯔꯤꯉꯩ ꯃꯇꯝꯗ ꯑꯕꯦꯊꯣꯏꯗꯣ ꯑꯃꯨꯛꯁꯨ ꯅꯣꯛꯈꯦꯗꯅ ꯇꯧꯔꯛꯂꯒ ꯄꯨꯄꯨ ꯄꯨꯄꯨ ꯍꯥꯏꯗꯅ ꯑꯃꯨꯛꯁꯨ ꯀꯧꯔꯛꯄꯅꯤ꯫ ꯃꯗꯨꯒꯤ ꯃꯇꯧ ꯑꯗꯨ ꯍꯦꯛ ꯎꯔꯛꯄ ꯃꯇꯝ ꯑꯗꯨꯗ ꯁꯨꯔꯦꯁꯇꯤ ꯃꯍꯥꯛꯀꯤ ꯃꯁꯥꯁꯤ ꯀꯔꯤꯅꯣ ꯍꯥꯏꯗꯅ ꯀꯣꯛꯆꯥꯎꯕꯤꯁꯤ ꯕꯪ ꯂꯥꯎꯅ ꯀꯥꯔꯛꯏ꯫ ꯑꯕꯦꯊꯣꯏ ꯁꯤ ꯄꯄꯥꯗꯁꯦ ꯀꯅꯥꯒꯨꯝꯕ ꯑꯃꯠꯇ ꯂꯩꯇꯦꯁꯤ ꯅꯪꯅ ꯄꯨꯄꯨ ꯄꯨꯄꯨ ꯍꯥꯏꯗꯅ ꯀꯧꯔꯤꯕꯗꯣ ꯀꯅꯥꯅꯣ? ꯄꯄꯥ ꯇꯨ ꯁꯤꯗ ꯑꯍꯜ ꯑꯃ ꯂꯩꯔꯤꯕꯁꯤꯗꯤ ꯃꯈ꯭ꯋꯥꯡ ꯏꯈꯣꯡ ꯀꯣꯜꯂꯒ ꯃꯨꯛꯁꯨꯛ ꯃꯨꯅ ꯑꯍꯜ ꯑꯃ ꯂꯩꯔꯤꯕꯁꯤꯗꯤ ꯄꯄꯥ ꯍꯣꯏꯗꯤ ꯎꯗꯕ꯭ꯔꯣ? ꯀꯗꯥꯏꯋꯥꯏꯗꯅꯣꯅꯦ ꯄꯄꯥꯗꯤ ꯎꯗꯦꯅ? ꯑꯁ ꯄꯄꯥ ꯍꯣꯏꯁꯤꯗꯤ ꯌꯥꯝꯅ ꯇꯜꯂꯤꯗ ꯍꯥꯏꯗꯅ ꯃꯈꯣꯏꯁꯤ ꯃꯆꯥꯅꯨꯄꯤꯗꯣ ꯂꯩꯇꯦ ꯍꯥꯏꯕꯗꯤ ꯑꯍꯜꯗꯣ ꯂꯩꯇꯦ ꯂꯩꯇꯦ ꯍꯥꯏꯗꯅ ꯊꯦꯝ ꯅꯧꯗꯅ ꯆꯥꯛ ꯄꯤꯖꯔꯤ꯫ ꯑꯍꯤꯡꯒꯤ ꯃꯇꯝ ꯌꯧꯁꯤꯜꯂꯛꯑꯕꯅꯤ꯫ ꯁꯨꯔꯦꯁꯁꯨ ꯇꯧꯔꯤꯕ ꯃꯑꯣꯡ ꯃꯇꯧꯁꯤꯡ ꯑꯁꯤꯗ ꯃꯍꯥꯛꯀꯤ ꯅꯨꯄꯤ ꯊꯣꯏꯊꯣꯏꯗ ꯄꯥꯎꯁꯤꯡ ꯑꯗꯨ ꯂꯣꯏꯅ ꯇꯝꯃꯤ꯫ ꯉꯁꯥꯏ ꯃꯍꯥꯛꯅ ꯃꯍꯥꯛꯀꯤ ꯃꯁꯥꯗ ꯊꯦꯡꯅꯈꯤꯕ ꯋꯥꯔꯤ ꯃꯌꯥꯝꯁꯤꯡ ꯑꯗꯨ ꯂꯣꯏꯅ ꯇꯝꯂꯤ꯫ ꯃꯗꯨꯗ ꯊꯣꯏꯊꯣꯏꯅ ꯗꯨꯀꯥꯟ ꯐꯝꯂꯤꯕ ꯏꯅꯦ ꯑꯁꯤꯅꯁꯨ ꯀꯩꯀꯩꯅꯣ ꯈꯔꯁꯨ ꯍꯥꯏꯔꯛꯈꯤꯕꯅꯤ꯫ ꯑꯩꯗꯤ ꯃꯥꯏꯕꯔ ꯑꯃꯨꯛꯇꯪ ꯇꯥꯟꯅꯔꯒ ꯀꯩꯀꯩꯅꯣ ꯈꯔ ꯌꯦꯡꯊꯣꯛꯄꯅ ꯐꯕ꯭ꯔꯥ ꯋꯥꯈꯜꯗ ꯈꯜꯂꯤ꯫ ꯑꯁ ꯈꯪꯗ꯭ꯔꯦ ꯂꯥꯏꯒꯤ ꯇꯤꯟꯒꯤ ꯃꯇꯥꯡ ꯑꯁꯤ ꯑꯩꯁꯨ ꯀꯌꯥ ꯊꯣꯏꯅ ꯊꯥꯖꯗꯕꯅꯤ ꯑꯗꯨꯕꯨ ꯏꯁꯥꯁꯤꯡ ꯑꯁꯤꯗ ꯇꯧꯔꯛꯂꯤꯕ ꯃꯑꯣꯡ ꯃꯇꯧꯁꯤꯡ ꯑꯁꯤ ꯑꯩꯗꯤ ꯏꯁꯥꯁꯤ ꯈꯜꯂꯨꯕ ꯃꯇꯝꯗ ꯏꯁꯥꯁꯤ ꯏꯀꯤꯗ ꯀꯤꯔꯕꯅꯤ ꯍꯥꯏꯗꯅ ꯂꯩꯔꯝꯃꯤ꯫ ꯉꯥꯏꯍꯥꯛꯇꯪꯒꯤ ꯃꯇꯨꯡꯗ ꯃꯈꯣꯏꯁꯨ ꯇꯨꯝꯊꯅꯕ ꯍꯥꯏꯗꯅ ꯇꯧꯔꯤꯉꯩ ꯃꯇꯝꯗ ꯃꯆꯥꯅꯨꯄꯤ ꯑꯕꯦꯊꯣꯏꯁꯤ ꯌꯥꯝꯅ ꯀꯟꯅ ꯂꯥꯎꯔꯛꯄꯅꯤ꯫ ꯃꯗꯨꯗ ꯑꯕꯦꯊꯣꯏꯒꯤ ꯃꯅꯥꯛꯇ ꯄ꯭ꯔꯞ ꯄ꯭ꯔꯞ ꯆꯪꯁꯤꯜꯂꯒ ꯌꯦꯡꯂꯨꯕ ꯃꯇꯝꯗ ꯑꯕꯦꯊꯣꯏ ꯃꯍꯥꯛꯀꯤ ꯃꯁꯥꯁꯤ ꯃꯈꯥꯗ ꯂꯣꯡꯅ ꯇꯥꯔꯒ ꯃꯁꯝ ꯃꯅꯥ ꯏꯐꯥ ꯐꯥꯔꯒ ꯂꯩꯔꯝꯃꯤ꯫ ꯃꯍꯥꯛꯀꯤ ꯃꯕꯨꯡ ꯁꯅꯥꯊꯣꯏꯁꯨ ꯄ꯭ꯔꯞ ꯄ꯭ꯔꯞ ꯆꯦꯟꯁꯤꯜꯂꯛꯄꯅꯤ꯫ ꯃꯗꯨꯗ ꯑꯕꯦꯊꯣꯏꯅ ꯏꯃꯥ ꯑꯩ ꯀꯟꯕꯤꯌꯨ ꯏꯃꯥ ꯑꯩ ꯀꯟꯕꯤꯌꯨ ꯑꯩ ꯀꯟꯕꯤꯌꯨ ꯀꯟꯕꯤꯌꯨ ꯍꯥꯏꯗꯅ ꯃꯁꯤꯜꯗ ꯌꯥꯝꯅ ꯁꯣꯜꯂꯤ꯫ ꯑꯁꯨꯝꯅ ꯑꯕꯦꯊꯣꯏꯒꯤ ꯃꯁꯥꯁꯤ ꯃꯁꯝ ꯑꯗꯨ ꯁꯣꯔꯣ ꯁꯣꯔꯣ ꯄꯥꯏꯔꯒ ꯁꯤꯡꯗꯅ ꯁꯛꯎꯗ꯭ꯔꯕ ꯄꯣꯠꯁꯛ ꯑꯃꯅ ꯂꯩ ꯂꯩꯗꯅ ꯁꯤꯡꯕꯒꯨꯝꯅ ꯃꯈꯣꯜ ꯈꯔꯁꯨ ꯃꯃꯥꯡꯃꯛꯇꯗ ꯊꯣꯛꯂꯒ ꯃꯤꯁꯛ ꯑꯃꯅ ꯉꯪꯂꯒ ꯃꯈꯣꯜ ꯈꯔ ꯊꯣꯛꯄꯒꯨꯝꯅ ꯁꯣꯔꯣ ꯁꯣꯔꯣ ꯄꯥꯏꯗꯨꯅ ꯁꯤꯡꯂꯝꯃꯤ꯫ ꯑꯁꯨꯝꯅ ꯂꯩꯔꯤꯉꯩ ꯃꯇꯝ ꯑꯁꯤꯗ ꯀꯅꯥꯒꯨꯝꯕ ꯃꯤꯁꯛ ꯑꯃꯅ ꯃꯅꯤꯡꯊꯣꯡ ꯃꯃꯥꯡꯊꯣꯡ ꯑꯁꯤ ꯀꯣꯛ ꯀꯣꯛ ꯂꯥꯎꯅ ꯊꯤꯜꯂꯒ ꯁꯕꯗ꯭ꯔ ꯇꯧꯕꯒꯨꯝꯅ ꯃꯈꯣꯜ ꯈꯔꯁꯨ ꯇꯥꯔꯛꯂꯤ꯫ ꯑꯁꯨꯝꯅ ꯇꯧꯔꯤꯕ ꯃꯑꯣꯡ ꯃꯇꯧꯁꯤꯡ ꯑꯁꯤꯗ ꯃꯈꯣꯏꯁꯤ ꯀꯔꯤ ꯍꯥꯏꯅ ꯍꯥꯏꯒꯗꯕꯅꯣ ꯃꯊꯥ ꯌꯥꯝꯅ ꯁꯥꯔꯤ꯫ ꯑꯕꯦꯊꯣꯏꯒꯤ ꯃꯁꯝ ꯑꯁꯤ ꯄꯥꯏꯔ ꯄꯥꯏꯔ ꯁꯤꯡꯕꯗꯤ ꯑꯗꯨꯃꯛ ꯂꯦꯞꯄ ꯂꯩꯇꯦ꯫ ꯑꯁꯨꯝꯅ ꯄꯥꯏꯗꯨꯅ ꯁꯣꯔꯣ ꯁꯣꯔꯣ ꯁꯤꯡꯂꯤꯉꯩ ꯃꯇꯝꯗ ꯀꯥꯇꯤ ꯑꯃ ꯄꯨꯔꯛꯂꯕ ꯃꯇꯨꯡ ꯃꯁꯝ ꯑꯁꯤ ꯖꯕꯠ ꯂꯥꯎꯅ ꯀꯛꯊꯠꯂꯤ꯫ ꯑꯁꯨꯝꯅ ꯀꯛꯊꯠꯈꯤꯕ ꯃꯇꯝ ꯑꯗꯨꯗ ꯉꯁꯥꯏ ꯃꯈꯩ ꯄꯥꯏꯗꯨꯅ ꯁꯤꯡꯂꯝꯕ ꯃꯌꯥꯝꯁꯤꯡ ꯑꯗꯨꯁꯨ ꯈꯪꯊꯥ ꯊꯥꯗꯣꯔꯛꯂꯤ꯫ ꯏꯁꯥꯒꯤ ꯊꯋꯥꯏꯁꯤ ꯃꯥꯡꯂꯝꯒꯅꯤꯗ ꯍꯥꯏꯗꯅ ꯀꯣꯟꯁꯤꯜꯂꯒ ꯂꯩꯔꯝꯃꯤ꯫ ꯂꯥꯏꯅꯤꯡꯊꯧꯀꯥ ꯂꯩꯔꯤꯕ ꯃꯥꯏꯀꯩ ꯁꯣꯝꯗ ꯀꯅꯥꯒꯨꯝꯕ ꯑꯍꯜ ꯂꯩꯕꯒꯨꯝꯅ ꯃꯨꯔꯨꯝ ꯃꯨꯔꯨꯝ ꯁꯣꯜꯂꯒ ꯅꯈꯣꯏ ꯂꯩꯕ ꯌꯥꯔꯣꯏ ꯅꯈꯣꯏ ꯆꯠꯈ꯭ꯔꯣ ꯍꯥꯏꯗꯅ ꯌꯥꯝꯅ ꯀꯟꯅ ꯑꯍꯧꯕ ꯃꯈꯣꯜ ꯑꯃꯗ ꯑꯍꯜ ꯑꯃꯒꯤ ꯈꯣꯟꯖꯦꯜꯗ ꯋꯥ ꯌꯥꯝꯅ ꯀꯟꯅ ꯉꯥꯡꯂꯛꯄꯅꯤ꯫ ꯑꯁꯨꯝꯅ ꯉꯥꯡꯂꯛꯏꯕ ꯈꯣꯟꯖꯦꯜ ꯃꯌꯥꯝꯁꯤꯡ ꯑꯁꯤ ꯇꯥꯕ ꯃꯇꯝꯗ ꯑꯉꯥꯡ ꯑꯅꯤꯁꯤ ꯀꯤꯕꯅ ꯌꯥꯗ꯭ꯔꯤ꯫ ꯌꯨꯝ ꯑꯁꯤꯗ ꯃꯈꯣꯏ ꯃꯔꯤ ꯈꯛꯇꯅꯤ ꯂꯩꯔꯤꯕ ꯑꯗꯨꯒ ꯑꯇꯣꯞꯄ ꯑꯃꯒꯤ ꯈꯣꯟꯖꯦꯜ ꯇꯥꯔꯛꯄ ꯃꯇꯝ ꯑꯁꯤꯗ ꯃꯈꯣꯏ ꯃꯔꯤ ꯑꯁꯤ ꯀꯤꯕꯅ ꯌꯥꯗ꯭ꯔꯤ꯫ ꯃꯄꯥ ꯁꯨꯔꯦꯁꯅ ꯍꯥꯏꯔꯛꯏ, ꯏꯁꯥꯁꯥ ꯉꯁꯤꯒꯤꯗꯤ ꯀꯤꯔꯕꯁꯨ ꯀꯤꯅ ꯈꯥꯡꯂꯁꯤ ꯍꯌꯦꯡꯒꯤ ꯅꯨꯃꯤꯠꯁꯤꯃꯗꯤ ꯂꯥꯏꯒꯤ ꯇꯤꯟꯒꯤ ꯑꯣꯏꯕ ꯀꯔꯤꯒꯨꯝꯕ ꯈꯔ ꯇꯧꯗꯕꯗꯤ ꯌꯥꯔꯣꯏꯗꯧꯔꯤ꯫ ꯑꯁꯨꯝꯅ ꯅꯣꯡꯉꯥꯟꯕ ꯐꯥꯎꯕ ꯉꯥꯏꯔꯁꯤ ꯍꯥꯏꯗꯅ ꯃꯈꯣꯏꯁꯤ ꯅꯣꯡꯉꯥꯟꯕ ꯐꯥꯎꯕ ꯉꯥꯏꯔꯤ꯫ ꯉꯥꯏꯍꯥꯛꯇꯪ ꯂꯩꯔꯕ ꯃꯇꯨꯡꯗ ꯃꯈꯣꯏꯁꯨ ꯅꯣꯡꯉꯥꯜꯂꯝꯗꯥꯏꯒꯤ ꯃꯇꯝ ꯌꯧꯁꯤꯜꯂꯛꯄ ꯀꯥꯟꯗꯅꯤ ꯊꯣꯡ ꯑꯁꯤ ꯀꯅꯥꯒꯨꯝꯕ ꯑꯃꯅ ꯕꯣꯞ ꯕꯣꯞ ꯂꯥꯎꯅ ꯀꯥꯎꯈꯥꯏꯔꯛꯄꯅꯤ꯫ ꯊꯣꯡ ꯑꯁꯤ ꯌꯥꯝꯅ ꯀꯟꯅ ꯍꯥꯏꯗꯣꯛꯈ꯭ꯔꯦ꯫ ꯅꯨꯡꯁꯤꯠꯁꯨ ꯃꯌꯥꯝ ꯑꯃ ꯆꯪꯂꯛꯏ꯫ ꯃꯗꯨ ꯎꯔꯛꯄ ꯃꯇꯝꯗ ꯁꯨꯔꯦꯁ ꯃꯍꯥꯛꯀꯤ ꯃꯁꯥꯁꯤ ꯀꯅꯥ ꯆꯪꯂꯛꯀꯗꯧꯔꯤꯕꯅꯣ ꯍꯥꯏꯔꯒ ꯃꯍꯥꯛꯀꯤ ꯃꯁꯥꯁꯤ ꯑꯗꯨꯃꯛ ꯐꯥꯖꯤꯟꯗꯨꯅ ꯂꯩꯔꯝꯃꯤ꯫ ꯑꯁꯨꯝꯅ ꯃꯈꯣꯏꯁꯤ ꯃꯨꯟꯅ ꯌꯦꯡꯗꯨꯅ ꯂꯩꯔꯤꯉꯩ ꯃꯇꯝꯗ ꯀꯅꯥꯒꯨꯝꯕ ꯑꯍꯜ ꯑꯃ ꯆꯩꯁꯨ ꯄꯥꯏꯗꯨꯅ ꯀꯣꯛ ꯀꯣꯛ ꯂꯥꯎꯅ ꯃꯄꯥꯜ ꯑꯗꯨꯗ ꯑꯗꯨꯃꯛ ꯆꯠꯄꯗꯣ ꯃꯈꯣꯏꯁꯤ ꯎꯔꯛꯄꯅꯤ꯫ ꯃꯗꯨ ꯎꯔꯛꯄ ꯃꯇꯝ ꯑꯗꯨꯗ ꯀꯔꯤꯅꯣ ꯍꯥꯏꯗꯅ ꯃꯈꯣꯏꯒꯤ ꯃꯁꯥꯁꯤꯡ ꯑꯁꯤ ꯊꯛ ꯊꯛ ꯅꯤꯛꯂꯤ꯫ ꯆꯩꯁꯨ ꯑꯁꯤ ꯄꯥꯏꯔꯒ ꯑꯥꯗꯩꯁꯤꯗ ꯆꯠꯂꯒ ꯂꯩꯔꯤꯕꯁꯤ ꯀꯔꯤꯅꯣ? ꯃꯆꯥꯅꯨꯄꯤ ꯑꯕꯦꯊꯣꯏꯁꯤꯗꯤ ꯀꯤꯔꯦ ꯍꯥꯏꯗꯅ ꯌꯦꯡꯗ꯭ꯔꯤ꯫ ꯑꯗꯨꯒ ꯃꯆꯥꯅꯨꯄꯥ ꯁꯅꯥꯊꯣꯏ ꯑꯁꯤꯁꯨ ꯕꯕꯥ ꯑꯃꯨꯛꯇꯪ ꯊꯣꯛꯂꯒ ꯌꯦꯡꯉꯨꯁꯤꯔꯥ ꯑꯥꯗ ꯆꯠꯂꯤꯕꯁꯤ ꯀꯅꯥꯅꯣ ꯁꯤꯕꯣ ꯍꯥꯏꯗꯅ ꯋꯥꯈꯜꯗ ꯈꯜꯂꯒ ꯃꯄꯥ ꯃꯆꯥꯅꯤꯁꯤ ꯑꯥꯗ ꯆꯠꯂꯤꯕꯁꯤ ꯀꯅꯥꯅꯣ ꯍꯥꯏꯔꯒ ꯋꯥꯈꯜꯗꯁꯨ ꯈꯜꯂꯒ ꯌꯦꯡꯕ ꯊꯣꯛꯂꯝꯃꯤ꯫ ꯑꯗꯨꯕꯨ ꯌꯦꯡꯕ ꯍꯦꯛ ꯊꯣꯛꯂꯨꯕ ꯃꯇꯝꯗ ꯄꯨꯈ꯭ꯔꯤ ꯊꯪꯕ ꯃꯥꯏꯀꯩ ꯁꯣꯝꯗ ꯀꯅꯥꯒꯨꯝꯕ ꯃꯨꯁꯤꯟ ꯃꯨꯕ ꯃꯤꯁꯛ ꯑꯃ
ꯄꯨꯈ꯭ꯔꯤ ꯃꯄꯥꯜ ꯊꯪꯕ ꯁꯔꯨꯛ ꯑꯗꯣꯝꯗꯨꯗ ꯐꯝꯂꯒ ꯅꯤꯡꯉꯥꯏꯗꯅ ꯏꯔꯨ ꯃꯥꯏꯊꯜꯂꯨꯖꯕꯒꯤ ꯁꯛꯇꯝ ꯑꯗꯨ ꯎꯕ ꯍꯧꯔꯛꯄꯅꯤ. ꯃꯗꯨ ꯎꯔꯛꯄꯗꯨꯗ ꯃꯄꯥ ꯃꯆꯥꯅꯤꯁꯤ ꯀꯤꯕꯅ ꯌꯥꯗ꯭ꯔꯦ. "ꯏꯕꯨꯡꯉꯣ, ꯂꯥꯛꯑꯣ, ꯏꯃꯨꯡꯗ ꯈꯔ ꯊꯨꯅ ꯆꯪꯁꯤ." ꯑꯁꯤ ꯍꯥꯏꯔꯒ ꯄ꯭ꯔꯞ ꯄ꯭ꯔꯞ ꯃꯄꯥ ꯃꯆꯥꯅꯤꯁꯤ ꯆꯪꯂꯛꯄꯅꯤ. ꯏꯃꯨꯡꯗ ꯍꯦꯛ ꯌꯧꯕ ꯃꯇꯝꯗ ꯉꯁꯥꯏ ꯃꯈꯩ ꯀꯩꯅꯣ ꯈꯔ ꯃꯈꯣꯜꯁꯤꯡ ꯇꯥꯔꯝꯕꯗꯨꯁꯨ ꯑꯃꯨꯛꯀ ꯍꯦꯟꯅ ꯁꯕ꯭ꯗ ꯇꯧꯕ ꯍꯦꯜꯂꯛꯂꯦ. ꯃꯄꯥꯜ ꯑꯁꯤꯗ ꯀꯅꯥꯒꯨꯝꯕ ꯃꯤꯁꯛ ꯑꯃ ꯍꯪꯀꯠ ꯍꯟꯊꯥ ꯆꯠꯄ, ꯑꯗꯨꯒ ꯂꯥꯏꯅꯤꯡ ꯊꯧꯀꯥ ꯂꯩꯔꯤꯕ ꯃꯥꯏꯀꯩ ꯁꯣꯝ ꯑꯁꯤꯗꯅ ꯀꯅꯥꯒꯨꯝꯕ ꯃꯤꯁꯛ ꯑꯃ ꯈꯧꯗꯦꯝꯂꯛꯄꯒꯤ ꯈꯣꯟꯖꯦꯜ, ꯇꯥꯕꯗ ꯌꯥꯝꯅ ꯇꯨ ꯆꯨꯡꯂꯕ ꯈꯣꯟꯖꯦꯜ, "ꯅꯈꯣꯏ ꯂꯩꯒꯅꯨ, ꯑꯩꯒꯤ ꯂꯩꯐꯝꯅꯤ, ꯅꯈꯣꯏ ꯂꯩꯒꯅꯨ, ꯑꯩꯒꯤ ꯂꯩꯐꯝꯅꯤ" ꯍꯥꯏꯔꯒ ꯑꯍꯜ ꯑꯃꯅ ꯌꯥꯝꯅ ꯀꯟꯅ ꯂꯥꯎꯕꯒꯤ ꯈꯣꯟꯖꯦꯜ. ꯑꯁꯤꯒꯨꯝꯕ ꯃꯈꯣꯜꯁꯤꯡ ꯑꯁꯤ ꯇꯥꯕ ꯍꯦꯟꯃꯜꯂꯛꯄꯗꯒꯤ ꯃꯈꯣꯏꯁꯨ ꯈꯥꯡ ꯂꯥꯛꯄ ꯉꯝꯗꯕ ꯃꯔꯝꯅ ꯄ꯭ꯔꯞ ꯆꯦꯜꯂꯛꯂꯦ. ꯌꯨꯝꯊꯪꯅꯕꯒꯤ ꯗꯨꯀꯥꯟ ꯐꯝꯕ ꯏꯕꯦꯆꯥꯒꯤ ꯃꯅꯥꯛꯇ ꯄ꯭ꯔꯞ ꯆꯦꯜꯂꯛꯏ. "ꯏꯅꯦ, ꯊꯣꯡꯁꯦ ꯑꯃꯨꯛꯇ ꯍꯥꯡꯉꯨ, ꯏꯅꯦ, ꯊꯣꯡꯁꯦ ꯑꯃꯨꯛꯇ ꯍꯥꯡꯉꯨ." ꯏꯕꯦꯆꯥꯁꯨ ꯊꯣꯡ ꯑꯗꯨ ꯍꯥꯡꯗꯣꯔꯛꯂꯦ. ꯃꯈꯣꯏꯅ ꯆꯦꯜꯂꯛꯏꯕꯁꯤ ꯀꯔꯤꯒꯨꯝꯕ ꯈꯔ ꯂꯩꯔꯝꯂꯅꯤ ꯍꯥꯏꯗꯅ ꯏꯕꯦꯆꯥꯁꯨ ꯋꯥꯈꯜ ꯇꯥꯔꯤ. ꯃꯅꯨꯡꯗ ꯆꯪꯍꯜꯂꯛꯂꯕ ꯃꯇꯝꯗ ꯊꯣꯛꯈꯤꯕ ꯊꯧꯗꯣꯛꯁꯤꯡ ꯑꯗꯨꯒꯤ ꯃꯇꯥꯡꯗ ꯂꯣꯏꯅ ꯇꯝꯂꯦ. ꯃꯗꯨꯗ ꯏꯕꯦꯆꯥꯁꯨ, "ꯅꯈꯣꯏꯒꯤ ꯌꯨꯝꯐꯝ ꯑꯁꯤ ꯑꯩꯗꯤ ꯍꯥꯟꯅ ꯍꯥꯏꯖꯒꯦ ꯍꯥꯏꯗꯅ ꯋꯥꯈꯜꯗ ꯈꯟꯕꯅꯤ. ꯅꯈꯣꯏ ꯅꯧꯅ ꯍꯣꯡꯂꯛꯄꯅꯤ. ꯋꯥꯈꯜꯗ ꯀꯔꯤꯒꯨꯝꯕ ꯑꯃꯠꯇ ꯅꯨꯡꯉꯥꯏꯇꯕ ꯊꯝꯕꯗꯣ ꯑꯩ ꯄꯥꯝꯗꯦ ꯍꯥꯏꯗꯅ ꯀꯩꯁꯨꯝꯇ ꯍꯥꯏꯗꯣꯛꯇ꯭ꯔꯕꯅꯤ. ꯑꯗꯨꯕꯨ ꯏꯕꯦꯝꯃꯁꯤꯗ ꯑꯩꯁꯨ ꯅꯍꯥꯟꯗꯤ ꯍꯥꯏꯗꯣꯛꯈ꯭ꯔꯕꯅꯤ. ꯏꯕꯨꯡꯉꯣ, ꯅꯣꯡꯉꯥꯜꯂꯒ ꯂꯥꯏꯒꯤ ꯇꯤꯟꯒꯤ ꯀꯩꯅꯣ ꯈꯔ ꯌꯦꯡꯊꯣꯛꯅꯕ ꯇꯧ. ꯅꯠꯇ꯭ꯔꯒꯗꯤ ꯌꯨꯝꯐꯝ ꯑꯁꯤ ꯅꯈꯣꯏ ꯂꯩꯕ ꯃꯇꯝꯗ ꯈꯨꯗꯣꯡꯆꯥꯗꯕ ꯃꯥꯌꯣꯛꯅꯕ ꯍꯥꯏꯕꯗꯨ ꯑꯣꯏꯒꯗꯧꯔꯦ." "ꯍꯣꯏꯅꯦ, ꯅꯣꯡꯉꯥꯜꯂꯒ ꯑꯩꯁꯨ ꯏꯅꯦ ꯍꯣꯏꯁꯤꯗ ꯂꯩꯔꯒꯦ. ꯅꯣꯡꯉꯥꯟꯕ ꯐꯥꯎꯕꯗꯤ ꯏꯅꯦ ꯍꯣꯏꯁꯤꯗ ꯂꯩꯔꯒ ꯅꯣꯡꯉꯥꯜꯂꯛꯂꯕ ꯃꯇꯝꯗ ꯀꯩꯅꯣ ꯈꯔ ꯌꯦꯡꯊꯣꯛ ꯌꯦꯡꯁꯤꯟ ꯇꯧꯅꯕ" ꯍꯥꯏꯗꯅ ꯑꯍꯤꯡꯒꯤ ꯃꯇꯝ ꯑꯗꯨꯗ ꯃꯈꯣꯏꯁꯤ ꯋꯥꯔꯤ ꯋꯥꯇꯥꯏ ꯁꯥꯟꯅꯔꯦ. ꯁꯨꯔꯦꯁꯀꯤ ꯌꯨꯝꯐꯝ ꯑꯁꯤ ꯃꯈꯣꯜ ꯃꯌꯥꯝꯅ ꯍꯦꯛꯇ ꯄꯨꯡꯅꯤꯟ ꯅꯤꯜꯂꯤ. ꯃꯈꯣꯜ ꯃꯌꯥꯝꯁꯤꯡ ꯑꯁꯤ ꯒꯣꯡꯒꯥꯡ ꯍꯥꯏꯗꯅ ꯃꯈꯣꯜꯁꯦ ꯄꯨꯡꯅꯤꯟ ꯅꯤꯟꯕꯅꯤ. ꯑꯁꯨꯝꯅ ꯂꯩꯔꯤꯉꯩ ꯃꯇꯝ ꯑꯁꯤꯗ ꯃꯈꯣꯏꯁꯤ ꯉꯥꯏꯍꯥꯛꯇꯪꯒꯤ ꯃꯇꯨꯡꯗ ꯅꯣꯡ ꯉꯥꯟꯐꯨꯡ ꯇꯧꯔꯛꯄ ꯃꯇꯝꯗ ꯉꯁꯥꯏ ꯃꯈꯩ ꯇꯥꯔꯝꯕ ꯃꯌꯥꯝꯁꯤꯡ ꯑꯗꯨꯁꯨ ꯂꯣꯏꯅ ꯍꯦꯛꯇ ꯐꯈꯤꯔꯝꯃꯤ. ꯑꯁꯨꯝꯅ ꯃꯥꯏꯕ ꯁꯦꯂꯣꯡ ꯃꯅꯥꯛꯇ ꯆꯠꯂꯤ. ꯃꯥꯏꯕ ꯁꯦꯂꯣꯡ ꯍꯥꯏꯔꯤꯕ ꯃꯥꯏꯕ ꯑꯁꯤ ꯂꯥꯏꯒꯤ ꯇꯤꯟꯒꯤ ꯂꯣꯏꯊꯣꯛ ꯂꯣꯏꯁꯤꯟꯗ ꯑꯗꯨꯛꯀꯤ ꯃꯇꯤꯛ ꯌꯥꯝꯅ ꯍꯩꯕ ꯃꯥꯏꯕꯅꯤ. ꯃꯥꯏꯕ ꯁꯦꯂꯣꯡꯒꯤ ꯃꯅꯥꯛꯇ ꯌꯧꯔꯛꯂꯕ ꯃꯇꯝꯗ ꯁꯨꯔꯦꯁꯅ ꯍꯥꯏꯔꯛꯏ, "ꯑꯣꯖꯥ, ꯊꯣꯛꯂꯤꯕ ꯊꯧꯗꯣꯛ ꯃꯌꯥꯝꯁꯤꯡ ꯑꯁꯤ ꯑꯩꯈꯣꯏꯁꯨ ꯃꯇꯧ ꯀꯔꯝꯅ ꯊꯣꯛꯏꯕꯅꯣ ꯈꯪꯗꯦ, ꯑꯗꯨꯕꯨ ꯑꯩꯈꯣꯏꯒꯤ ꯃꯤꯃꯥꯡꯃꯛꯁꯤꯗ ꯑꯍꯜ ꯑꯃ ꯑꯗꯨꯝ ꯎꯗꯨꯅ ꯂꯩꯔꯦ. ꯑꯣꯖꯥꯅ ꯃꯁꯤ ꯑꯃꯨꯛꯇꯪꯗꯤ ꯐꯅꯕ ꯍꯣꯠꯅꯕꯤꯗ꯭ꯔꯒꯗꯤ ꯌꯨꯝꯐꯝ ꯑꯁꯤ ꯑꯩꯈꯣই ꯀꯨꯏꯅ ꯁꯥꯡꯅ ꯄꯟꯊꯗꯨꯅ ꯂꯩꯕ ꯉꯝꯃꯣꯏꯗꯧꯔꯦ. ꯌꯨꯝꯐꯝ ꯑꯁꯤꯁꯨ ꯄꯩꯁꯥ ꯑꯩꯈꯣꯏꯅ ꯍꯣꯡꯉꯤ ꯍꯥꯏꯗꯅ ꯂꯧꯈꯤꯕꯅꯤ." "ꯏꯕꯨꯡꯉꯣ, ꯌꯨꯝꯐꯝ ꯑꯁꯤ ꯃꯃꯥꯡꯊꯛꯀꯤ ꯃꯇꯝꯗ ꯒꯨꯂꯥꯞ ꯁꯤꯡ ꯍꯥꯏꯗꯅ ꯑꯍꯜ ꯑꯃ ꯂꯩꯔꯝꯕꯅꯤ. ꯃꯍꯥꯛꯀꯤ ꯊꯋꯥꯏꯃꯤ ꯑꯁꯤ ꯂꯣꯏꯁꯤꯟꯗ꯭ꯔꯒꯗꯤ ꯅꯈꯣꯏ ꯂꯩꯕ ꯉꯝꯂꯣꯏꯗꯧꯔꯤ. ꯊꯋꯥꯏꯃꯤ ꯑꯁꯤ ꯂꯣꯏꯁꯤꯟꯕꯕꯨꯗꯤ ꯏꯂꯥꯏ ꯂꯥꯏꯕ ꯊꯋꯥꯏꯃꯤꯅꯤ. ꯀꯩꯁꯨ ꯊꯣꯏꯅ ꯅꯈꯣꯏꯗ ꯑꯌꯦꯠ ꯑꯄꯟ ꯇꯧꯒꯗꯕꯁꯨ ꯅꯠꯇꯦ. ꯅꯈꯣꯏꯗ ꯃꯍꯥꯛꯀꯤ ꯊꯋꯥꯏ ꯑꯁꯤ ꯂꯩ ꯍꯥꯏꯗꯅ ꯁꯈꯤꯅꯥ ꯈꯔ ꯄꯤꯕꯒꯤ ꯋꯥꯅꯤ. ꯑꯗꯨꯕꯨ ꯌꯨꯝꯐꯝ ꯑꯁꯤ ꯅꯈꯣꯏ ꯑꯖꯥ ꯄꯨꯖꯥ ꯇꯧꯊꯣꯛꯂꯒ ꯂꯩꯕ ꯌꯥꯒꯅꯤ. ꯅꯠꯇ꯭ꯔꯒꯗꯤ ꯌꯨꯝꯐꯝ ꯑꯁꯤ ꯅꯈꯣꯏ ꯂꯩꯕ ꯃꯇꯝꯗ ꯈꯔ ꯈꯖꯤꯛ ꯈꯨꯗꯣꯡꯆꯥꯗꯕ ꯍꯥꯏꯕꯗꯨꯃꯗꯤ ꯃꯥꯌꯣꯛꯅꯒꯗꯧꯔꯤ. ꯑꯣꯖꯥꯅ ꯑꯃꯨꯛꯇꯪ ꯉꯥꯛꯊꯣꯛ ꯁꯦꯡꯗꯣꯛꯄꯤꯅꯕ ꯀꯩꯅꯣ ꯈꯔ ꯇꯧꯕꯤꯌꯨ. ꯑꯣꯖꯥꯒꯤ ꯀꯌꯥꯅꯣ ꯑꯩ ꯄꯩꯁꯥ ꯃꯇꯤꯛ ꯆꯥꯅ ꯄꯤꯖꯒꯦ. ꯗꯈꯤꯅꯥꯒꯤ ꯋꯥꯗꯨꯃꯗꯤ ꯇꯔꯥꯏꯅ ꯊꯝꯈ꯭ꯔꯣ. ꯍꯥꯟꯅ ꯐꯅꯕ ꯇꯧꯈꯤꯁꯤ." ꯍꯥꯏꯗꯅ ꯃꯈꯣꯏꯁꯤ ꯁꯨꯔꯦꯁ ꯑꯃꯗꯤ ꯁꯦꯂꯣꯡꯕ ꯂꯥꯛꯂꯕ ꯃꯇꯨꯡꯗ ꯂꯥꯏꯒꯤ ꯇꯤꯟꯒꯤ ꯀꯩꯅꯣ ꯈꯔ ꯇꯧꯔꯤ. ꯑꯁꯨꯝꯅ ꯇꯧꯔꯕ ꯃꯇꯨꯡꯗ ꯒꯨꯂꯥꯞ ꯁꯤꯡꯒꯤ ꯏꯃꯨꯡ ꯑꯁꯤ ꯍꯥꯟꯅꯒꯤ ꯃꯇꯧꯒꯨꯝꯅ ꯅꯨꯡꯉꯥꯏꯅ ꯂꯩꯕ ꯌꯥꯔꯅꯤ. ꯃꯇꯝ ꯈꯔꯗꯤ ꯅꯈꯣꯏꯅ ꯅꯨꯡꯉꯥꯏꯅ ꯂꯥꯛꯄ ꯅꯧꯔꯤꯉꯩ ꯃꯇꯝꯗ ꯂꯩꯕꯗꯨ ꯃꯗꯨꯒ ꯆꯞ ꯃꯥꯟꯅꯔꯅꯤ ꯍꯥꯏꯗꯅ ꯒꯨꯂꯥꯞ ꯁꯤꯡꯒꯤ ꯊꯋꯥꯏꯗꯣ ꯂꯣꯏꯁꯤꯟꯈ꯭ꯔꯕ ꯃꯇꯨꯡꯗ ꯃꯥꯏꯕ ꯁꯦꯂꯣꯡꯕꯅ ꯍꯥꯏꯔꯛꯄꯅꯤ. ꯁꯨꯔꯦꯁꯅ, "ꯑꯗꯣ ꯑꯣꯖꯥ, ꯑꯩꯗꯤ ꯉꯁꯥꯏ ꯃꯍꯥꯛꯀꯤ ꯊꯋꯥꯏꯁꯤ ꯁꯛꯇꯤ ꯌꯥꯝꯅ ꯀꯟꯗ꯭ꯔꯤꯕ ꯊꯋꯥꯏ ꯑꯣꯏꯕꯅꯔꯥ?" "ꯃꯍꯥꯛ ꯃꯄꯥꯡꯒꯜ ꯌꯥꯝꯅ ꯀꯟꯗ꯭ꯔꯤ. ꯑꯗꯨꯅ ꯌꯨꯝꯐꯝ ꯑꯁꯤ ꯂꯣꯏꯁꯤꯟꯕ ꯃꯇꯝꯗ ꯏꯂꯥꯏ ꯂꯥꯏꯅ ꯂꯣꯏꯁꯤꯜꯂꯤꯕꯅꯤ. ꯀꯩꯁꯨ ꯊꯣꯏꯗꯣꯛꯄ ꯇꯧꯔꯛꯂꯔꯣꯏꯗ ꯏꯕꯨꯡꯉꯣ. ꯅꯨꯡꯉꯥꯏꯅ ꯏꯪꯅ ꯆꯤꯛꯅ ꯅꯈꯣꯏꯁꯨ ꯂꯩꯕ ꯑꯣꯏꯔꯣ." ꯍꯥꯏꯗꯅ ꯅꯨꯡꯉꯥꯏꯅ ꯂꯩꯍꯜꯍꯧꯔꯦ. ꯑꯁꯨꯝꯅ ꯁꯨꯔꯦꯁ ꯑꯃꯗꯤ ꯃꯍꯥꯛꯀꯤ ꯅꯨꯄꯤ ꯊꯣꯏꯊꯣꯏ ꯅꯨꯡꯉꯥꯏꯅ ꯂꯩꯕ ꯐꯪꯒꯅꯤ ꯈꯟꯗꯅ ꯍꯔꯥꯎꯔꯦ. ꯏꯕꯦꯆꯥꯁꯨ ꯃꯈꯣꯏꯒꯤ ꯌꯨꯝꯐꯝ ꯑꯁꯤꯗ ꯑꯋꯥ ꯑꯅꯥ ꯇꯥꯔꯤꯕ ꯄꯨꯝꯅꯃꯛꯁꯤꯡ ꯑꯁꯤ ꯃꯍꯥꯛꯀꯤ ꯃꯄꯥꯜꯅ ꯐꯕ ꯉꯝꯂꯦ ꯈꯜꯂꯨꯕꯗ ꯃꯍꯥꯛꯁꯨ ꯍꯔꯥꯎꯖꯩ. ꯏꯕꯦꯆꯥꯅ ꯍꯥꯏꯔꯛꯏ, "ꯊꯣꯏꯊꯣꯏ, ꯅꯈꯣꯏ ꯑꯩꯉꯣꯟꯗ ꯀꯔꯤꯒꯨꯝꯕ ꯑꯃꯗꯤ ꯀꯣꯡꯕꯗꯤ ꯌꯥꯕꯅꯤ. ꯌꯨꯝꯐꯝ ꯑꯁꯤ ꯑꯩꯅ ꯀꯩꯅꯣ ꯈꯔ ꯅꯈꯣꯏꯗ ꯇꯥꯛꯊꯣꯛꯄꯤꯔꯝꯗ꯭ꯔꯒꯗꯤ ꯅꯈꯣꯏ ꯑꯋꯥꯐꯝꯗ ꯇꯥꯒꯗꯧꯔꯤꯕꯅꯤ." "ꯍꯣꯏ ꯏꯅꯦ, ꯀꯣꯟꯅ ꯃꯇꯥꯡ ꯆꯥꯕ ꯑꯃꯗ ꯑꯩꯁꯨ ꯏꯅꯦꯗ ꯀꯩꯒꯨꯝꯕ ꯈꯔꯗꯤ ꯀꯣꯡꯖꯒꯦ." ꯑꯁꯨꯝꯅ ꯐꯥꯒꯤ ꯇꯧꯅꯔꯝꯃꯤ.
ꯑꯁꯨꯝꯅ ꯃꯁꯤꯒꯤ ꯃꯇꯨꯡꯗ ꯌꯨꯝꯐꯝ ꯑꯁꯤ ꯅꯨꯡꯉꯥꯏꯅ ꯂꯩꯗꯨꯅ ꯃꯈꯣꯏꯁꯨ ꯅꯨꯡꯉꯥꯏꯅ ꯏꯪꯅ ꯆꯤꯛꯅ ꯂꯩꯕ ꯍꯥꯏꯕꯗꯨ ꯑꯣꯏꯔꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ ꯁꯤꯌꯔ ꯇꯧꯕꯤꯔꯝꯃꯣ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯕꯅꯤꯅ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫